ꯈꯣꯡꯀꯥꯞ ꯂꯥꯎꯅ ꯊꯥꯡꯉꯤ꯫ ꯃꯁꯥꯗꯣ ꯇꯍꯥ ꯇꯍꯥꯅ ꯆꯠꯂꯤ꯫ ꯑꯇꯣꯞꯄ ꯀꯅꯥꯒꯤ ꯃꯅꯥꯛꯇ ꯆꯠꯄꯒꯤ ꯃꯃꯤ ꯅꯠꯇꯦ꯫ ꯄꯤꯕꯥꯔꯦꯜ ꯃꯥꯒꯤ ꯃꯅꯥꯛ ꯇꯝꯅ ꯆꯠꯂꯤꯕ ꯈꯣꯡꯆꯠꯅꯤ꯫ ꯍꯣꯏ ꯃꯥꯏ ꯀꯔꯤꯝꯇ ꯍꯥꯏꯗꯦ꯫ ꯏꯐꯤꯡ ꯐꯤꯡꯕ ꯃꯇꯧꯒ ꯂꯣꯏꯅꯅ ꯄꯤꯕꯥꯔꯦꯜ ꯃꯥꯒꯤ ꯐꯃꯨꯡꯗꯨꯗ ꯒꯤꯠ ꯐꯝꯊꯩ꯫ ꯄꯤꯕꯥꯔꯦꯜꯁꯨ ꯏꯈꯪ ꯈꯪꯅ ꯃꯁꯥꯗꯣ ꯍꯥꯏꯐꯦꯠ ꯅꯣꯝꯂꯒ, "ꯁꯅꯥ꯫" ꯀꯔꯤꯒꯨꯝꯕ ꯋꯥꯍꯩ ꯑꯃꯠꯇꯁꯨ ꯐꯣꯡꯗꯣꯔꯛꯇ ꯌꯨꯍꯦꯟꯗꯣ ꯀꯞꯄ ꯍꯧꯔꯛꯂꯤ꯫ ꯌꯨꯍꯦꯟꯗ ꯃꯨꯟꯅ ꯌꯦꯡꯗꯨꯅ ꯄꯤꯕꯥꯔꯦꯜꯁꯨ ꯒ꯭ꯌꯥꯟ ꯑꯃ ꯃꯝꯅ ꯍꯥꯏꯔꯛꯏ, "ꯁꯅꯥ, ꯀꯩꯗꯧꯔꯦ?" "ꯊꯦꯝꯕ꯫" ꯌꯨꯍꯦꯟꯗꯣ ꯍꯦꯟꯅ ꯃꯈꯣꯜ ꯊꯣꯛꯂꯛꯏ꯫ ꯃꯔꯝꯁꯨ ꯈꯪꯗꯅ ꯄꯤꯕꯥꯔꯦꯜ ꯃꯥꯁꯨ ꯃꯊ꯭ꯋꯥꯏ ꯋꯥꯖꯕꯅ ꯂꯣꯏꯔꯦ꯫ "ꯁꯅꯥ, ꯅꯪꯕꯨ ꯀꯩꯗꯧꯔꯒꯦ ꯍꯥꯏ ꯋꯥꯅꯦ?" "ꯇꯦꯍꯩꯃ, ꯅꯪ ꯑꯩꯒꯤ ꯂꯥꯏꯕꯛꯇ ꯁꯨꯃꯥꯏꯅ ꯁꯨꯝ ꯇꯧꯔꯤꯁꯤꯕꯨ ꯀꯩꯒꯤꯅꯣ?" "ꯁꯅꯥ, ꯑꯩꯒꯤꯗꯃꯛꯇ ꯈꯟꯕꯗ ꯅꯪꯁꯨ ꯌꯥꯝꯅ ꯋꯥꯔꯕ꯭ꯔꯥ?" "ꯇꯦꯍꯩꯃ, ꯉꯔꯥꯡ ꯑꯩꯒꯤ ꯃꯪꯗ ꯇꯦꯍꯩꯃꯅ ꯑꯩꯕꯨ ꯀꯣꯏꯕ ꯄꯨꯔꯝꯃꯤꯕ, ꯑꯗꯨꯁꯨ ꯇꯦꯍꯩꯃꯒꯤ ꯁꯥꯏꯀꯜ ꯃꯅꯤꯡꯗ ꯍꯥꯞꯂꯒ꯫" "ꯑꯗꯨꯛ ꯅꯨꯡꯉꯥꯏꯕ ꯃꯪꯗꯣ ꯑꯩꯗꯤ ꯎꯈꯤꯗꯕ ꯀꯨꯏꯔꯦꯗ, ꯁꯅꯥ꯫" "ꯇꯦꯍꯩꯃ, ꯇꯦꯍꯩꯃꯒꯤ ꯁꯦꯕꯥꯁꯦ ꯃꯄꯨꯡ ꯐꯥꯅ ꯑꯃꯨꯛꯇ ꯐꯪꯍꯟꯕꯤꯌꯨꯕ꯫" ꯅꯨꯄꯤꯁꯤꯅ ꯀꯞꯂꯕꯅꯤꯅ ꯄꯤꯕꯥꯔꯦꯜ ꯃꯥꯁꯨ ꯏꯔꯥ ꯆꯦꯜꯂꯤ꯫ "ꯁꯅꯥ, ꯑꯩꯕꯨ ꯃꯥꯟꯇꯣꯞ ꯃꯌꯥꯏꯗ ꯆꯪꯕ ꯉꯝꯕꯒꯤ ꯊꯧꯅꯥ ꯌꯥꯎꯔꯤꯕ꯭ꯔꯥ?" "ꯑꯗꯨꯒꯨꯝꯕ ꯋꯥꯍꯩꯗꯣ ꯍꯥꯏꯒꯅꯨꯕ, ꯑꯩꯒꯤꯗꯃꯛ ꯀꯔꯤꯝꯇ ꯈꯟꯕꯤꯗꯕ ꯃꯥꯜꯂꯤ꯫" "ꯂꯨꯍꯣꯡꯕ ꯀꯥꯏꯔꯗꯤ ꯅꯪꯁꯨ ꯃꯌꯥꯝ ꯃꯃꯥꯡꯗ ꯏꯀꯥꯏꯔꯣꯏꯗ꯭ꯔꯥ? ꯕꯣꯔꯁꯦ ꯃꯇꯤꯛ ꯆꯥꯗꯦ ꯍꯥꯏꯗꯨꯅ ꯃꯌꯥꯝꯅꯁꯨ ꯍꯥꯏꯅꯈꯤꯅꯤ꯫" "ꯈꯪꯗꯦ, ꯑꯩ ꯀꯩꯝꯇ ꯇꯥꯅꯤꯡꯗꯦ꯫ ꯑꯩꯒꯤ ꯍꯥꯏꯕꯨ ꯂꯨꯍꯣꯡꯕ ꯂꯩꯊꯣꯛꯄ ꯌꯥꯔꯣꯏ, ꯂꯨꯍꯣꯡꯕ ꯇꯣꯛꯄ ꯌꯥꯔꯣꯏ꯫" "ꯏꯍꯦ, ꯁꯅꯥ, ꯅꯪꯁꯨ ꯑꯣꯟꯊꯣꯛꯅ ꯒ꯭ꯌꯥꯟ ꯇꯥꯗꯦꯗ꯫" "ꯃꯥꯅꯤ, ꯑꯩꯗꯤ ꯒ꯭ꯌꯥꯟ ꯇꯥꯗꯕꯤꯅꯤ, ꯑꯩꯗꯤ ꯑꯉꯥꯎꯕꯤꯅꯤ꯫" "ꯁꯅꯥ, ꯋꯥ ꯍꯥꯏꯒꯦ, ꯃꯨꯟꯅ ꯇꯥꯎ꯫ ꯑꯩꯅ ꯑꯣꯏꯔꯤꯕ ꯐꯤꯕꯝꯁꯦ ꯅꯪꯁꯨ ꯎꯔꯤꯕ ꯅꯠꯇ꯭ꯔꯥ? ꯍꯛꯆꯥꯡꯁꯦ ꯌꯥꯝꯅ ꯁꯣꯟꯗꯨꯅ ꯂꯩꯔꯤꯕꯅꯤ꯫ ꯑꯩꯅ ꯐꯍꯟꯒꯅꯤ, ꯃꯤꯀꯨꯞ ꯈꯨꯗꯤꯡ ꯑꯩꯅ ꯁꯦꯟꯅꯒꯅꯤ꯫" "ꯁꯅꯥ, ꯑꯄꯤꯛꯄ ꯑꯉꯥꯡꯒꯨꯝꯅ ꯅꯤꯡꯉꯥꯏ ꯇꯧꯔꯤꯕ ꯀꯩꯒꯤꯅꯣ?" "ꯍꯧꯖꯤꯛꯇꯤ ꯑꯩꯁꯨ ꯋꯥꯈꯜ ꯇꯥꯔꯦ, ꯑꯩ ꯂꯩꯁꯥꯕꯤ ꯐꯥꯔꯦ꯫ ꯑꯐꯕꯅ ꯀꯔꯤꯅꯣ, ꯐꯠꯇꯕꯅ ꯀꯔꯤꯅꯣ, ꯑꯩ ꯂꯣꯏꯅ ꯈꯟꯗꯣꯛꯄ ꯍꯩꯔꯕꯅꯤ꯫" "ꯅꯪꯕꯨ ꯀꯅꯥꯅ ꯂꯩꯁꯥꯕꯤ ꯐꯥꯔꯦ ꯍꯥꯏꯔꯤꯕ?" "ꯂꯩꯁꯥꯕꯤ ꯐꯥꯕꯒꯤ ꯅꯠꯇ꯭ꯔꯣ ꯂꯨꯍꯣꯡꯅꯕꯒꯤ ꯍꯥꯏꯅꯔꯤꯁꯦ?" "ꯅꯪꯗꯤ ꯀꯅꯥꯒ ꯂꯨꯍꯣꯡꯗꯣꯏꯕ? ꯂꯨꯍꯣꯡꯕꯕꯨ ꯕꯣꯔ ꯌꯥꯎꯗꯅ ꯍꯣꯡꯕ ꯌꯥꯅꯕ꯭ꯔꯣ?" ꯇꯦꯍꯩꯃꯥ!" ꯌꯦꯡꯉꯤ ꯊꯃꯣꯏ ꯌꯧꯅ ꯋꯥꯔꯧꯕ ꯃꯤꯠꯌꯦꯡ ꯑꯃ꯫ ꯌꯨꯍꯦꯟꯁꯅꯥ ꯃꯥꯅ ꯄꯤꯕꯥꯔꯦꯜ ꯃꯉꯣꯟꯗ ꯌꯦꯡꯉꯤ꯫ ꯂꯨꯗ ꯂꯨꯁꯤꯜꯂꯛꯑꯗꯤ ꯐꯥꯒꯤ ꯇꯥꯊꯣꯛꯄ ꯍꯥꯏꯁꯤ ꯄꯤꯕꯥꯔꯦꯜ ꯃꯥꯒꯤ ꯍꯩꯅꯕꯤꯅꯤ꯫ ꯃꯤꯀꯨꯞ ꯑꯁꯤꯗꯁꯨ ꯐꯥꯒꯤ ꯇꯥꯊꯣꯔꯛꯏ꯫ ꯑꯗꯨꯒꯨꯝꯕ ꯃꯤꯠꯌꯦꯡꯗꯤ ꯑꯃꯨꯛꯇꯁꯨ ꯎꯗ꯭ꯔꯤꯅ꯫ ꯂꯩꯁꯥꯕꯤ ꯐꯥꯔꯛꯄꯒꯤ ꯃꯤꯠꯌꯦꯡꯂꯣ? ꯇꯦꯍꯩꯃꯥ, ꯑꯉꯥꯡ ꯑꯣꯏꯔꯤꯉꯩ ꯃꯇꯝꯗꯗꯤ ꯑꯩꯈꯣꯏ ꯃꯤꯑꯣꯏꯕꯒꯤ ꯄꯨꯟꯁꯤꯁꯦ ꯌꯥꯝꯅ ꯁꯥꯡꯕ꯭ꯔꯥ ꯍꯥꯏꯅ ꯈꯟꯈꯤꯕꯅꯤ꯫ ꯑꯗꯨꯕꯨ ꯋꯥꯈꯜ ꯇꯥꯔꯛꯂꯕ ꯃꯤꯀꯨꯞ ꯑꯁꯤꯗꯗꯤ ꯌꯥꯝꯅ ꯇꯦꯟꯗꯨꯅ ꯂꯩꯔꯝꯃꯤ꯫ ꯄꯥꯝꯖꯕ ꯄꯣꯠꯁꯛ ꯑꯃꯕꯨ ꯐꯪꯒꯅꯤ ꯍꯥꯏꯔꯕꯗꯤ ꯀꯨꯏꯅ ꯍꯤꯡꯕ ꯍꯤꯡꯗꯕ ꯑꯩ ꯀꯔꯤꯃꯠꯇ ꯈꯪꯗꯦ꯫ ꯑꯀꯤꯕ ꯍꯥꯏꯕꯗꯨꯁꯨ ꯂꯩꯇꯦ꯫ ꯑꯩꯅ ꯈꯜꯂꯤꯕꯁꯤꯒꯨꯝ ꯇꯦꯍꯩꯃꯅꯁꯨ ꯈꯟꯕꯤꯌꯨꯕ꯫ ꯁꯅꯥ, ꯑꯗꯨ ꯋꯥꯈꯜ ꯅꯧꯔꯤꯕ ꯅꯪꯅ ꯑꯗꯨꯝꯅ ꯈꯜꯂꯤꯕ ꯀꯩꯒꯤꯅꯣ? ꯇꯦꯍꯩꯃꯥ, ꯅꯪ ꯊꯨꯅ ꯐꯗꯕ ꯌꯥꯗꯕꯅꯤ꯫ ꯇꯦꯍꯩꯃꯒ ꯂꯣꯏꯅꯅ ꯏꯆꯦ ꯆꯠꯈꯤꯗꯕꯁꯨ ꯌꯥꯝꯅ ꯀꯨꯏꯔꯦ꯫ ꯑꯩꯅ ꯀꯣꯂꯦꯖꯇꯒꯤ ꯀ꯭ꯂꯥꯁ ꯂꯣꯏꯔꯒ ꯊꯣꯛꯂꯛꯄꯗ ꯇꯦꯍꯩꯃꯅ ꯒꯦꯠꯇ ꯉꯥꯏꯔꯝꯕꯗꯣ ꯃꯗꯨꯁꯨ ꯎꯈꯤꯗꯕ ꯌꯥꯝꯅ ꯀꯨꯏꯔꯦ꯫ ꯅꯍꯥꯟꯁꯨ ꯑꯩ ꯀꯣꯂꯦꯖꯇ ꯆꯠꯂꯤ꯫ ꯏꯃꯥꯟꯅꯕꯤ ꯑꯃꯅ ꯀꯩ ꯍꯪꯂꯛꯏ ꯈꯪꯕ꯭ꯔꯥ? ꯀꯩ ꯍꯪꯉꯛꯏꯕ? ꯅꯪꯒꯤ ꯇꯦꯍꯩꯃꯗꯤ ꯎꯗꯦ, ꯅꯈꯣꯏꯅꯤ ꯀꯥꯏꯅꯔꯕ꯭ꯔꯥ ꯍꯥꯏꯅ ꯍꯪꯉꯤꯕ꯫ ꯑꯩꯒꯤ ꯁꯅꯥꯗ ꯃꯣꯏꯅ ꯑꯗꯨꯝ ꯍꯦꯛꯇ ꯍꯥꯏꯕꯤꯕ ꯌꯥꯕ꯭ꯔꯣ? ꯇꯦꯍꯩꯃꯒ ꯑꯩꯒ ꯂꯨꯍꯣꯡꯗꯧꯕ ꯀꯨꯏꯗ꯭ꯔꯦ꯫ ꯂꯨꯍꯣꯡ ꯃꯌꯥꯗꯗꯤ ꯕꯣꯔ ꯀꯩꯅꯥ ꯑꯅꯤꯁꯦ ꯄꯨꯟꯅ ꯆꯠꯃꯤꯟꯅꯕ ꯐꯠꯇꯦ ꯍꯥꯏꯗꯅ ꯑꯩꯅ ꯈꯨꯝꯂꯝꯃꯤꯕ꯫ ꯑꯩꯒꯤ ꯁꯅꯥꯗꯤ ꯄꯥꯎꯈꯨꯝ ꯄꯤꯕ ꯌꯥꯝ ꯍꯩꯔꯝꯃꯦꯗꯅ꯫ ꯇꯦꯍꯩꯃꯥ, ꯑꯝꯇ ꯍꯧꯒꯠꯂꯨꯁꯦ꯫ ꯁꯨꯃꯥꯡꯗ ꯑꯝꯇ ꯊꯣꯛꯁꯦꯕ꯫ ꯇꯦꯍꯩꯃꯥ ꯀꯜꯂꯕ꯭ꯔꯥ ꯌꯦꯡꯒꯦ꯫ ꯀꯔꯤꯒꯤ ꯉꯝꯗꯅꯤ ꯍꯥꯏꯒꯦ? ꯑꯩ ꯌꯥꯝ ꯀꯜꯂꯕꯅꯤ꯫ ꯑꯩꯒꯤ ꯊꯧꯅꯥꯁꯦ ꯅꯪꯉꯣꯟꯗ ꯌꯦꯡꯍꯟꯕ ꯇꯥꯔꯦꯗꯅ꯫ ꯄꯤꯕꯥꯔꯦꯜ ꯃꯆꯤ ꯂꯦꯡꯉꯤ꯫ ꯃꯁꯥꯗꯣ ꯈꯔ ꯂꯦꯡꯂ ꯃꯇꯨꯡ ꯇꯞꯅ ꯍꯧꯒꯠꯅꯕ ꯍꯣꯠꯅꯔꯛꯂꯤ꯫ ꯐꯃꯨꯡ ꯑꯗꯨꯗꯒꯤ ꯃꯈꯣꯡ ꯍꯦꯛ ꯊꯥꯡꯗꯕꯒ ꯈꯨꯗꯤ ꯑꯃ ꯊꯤꯖꯤꯟꯗꯨꯅ ꯂꯩꯃꯥꯏꯗ ꯊꯨꯅ ꯍꯦꯛꯇ ꯇꯨꯁꯜꯂꯤ꯫ ꯇꯦꯍꯩꯃꯥ! ꯁꯅꯥ! ꯃꯤꯠꯂꯨ ꯑꯅꯤꯗ ꯏꯔꯥꯏ ꯍꯧꯅ ꯌꯨꯍꯦꯟꯗꯣ ꯅꯨꯄꯥ ꯃꯥꯒꯤ ꯃꯅꯥꯛꯇ ꯆꯦꯟꯁꯤꯜꯂꯤ꯫ ꯂꯩꯃꯥꯏꯗ ꯐꯝꯗꯨꯅ ꯂꯩꯔꯤꯕ ꯄꯤꯕꯥꯔꯦꯜ ꯌꯨꯍꯦꯟꯗ ꯌꯥꯝ ꯅꯨꯡꯁꯤꯅ ꯌꯦꯡꯉꯤ꯫ ꯇꯦꯍꯩꯃꯥ, ꯑꯩ ꯂꯩꯔꯤꯁꯤꯗꯤ꯫ ꯋꯥꯍꯩ ꯑꯁꯤꯃ ꯍꯥꯏꯔꯒ ꯄꯤꯕꯥꯔꯦꯜ ꯃꯥꯒꯤ ꯃꯈꯨꯠ ꯑꯗꯨꯕꯨ ꯁꯧꯕꯤꯔꯒ ꯃꯥꯒꯤ ꯇꯦꯍꯩꯃꯕꯨ ꯆꯤꯡꯈꯠꯂꯤ꯫ ꯅꯨꯄꯥ ꯑꯣꯏꯖꯔꯕꯁꯨ ꯄꯤꯕꯥꯔꯦꯜ ꯃꯥꯒꯤ ꯊꯃꯣꯏꯗꯤ ꯇꯅꯤꯛꯂꯕꯅꯤ꯫ ꯑꯗꯨꯕꯨ ꯀꯔꯤꯝꯇ ꯈꯟꯖꯤꯟꯗꯕ ꯁꯥꯗꯨꯅ, "ꯍꯣꯏꯗ, ꯂꯨꯍꯣꯡꯕ ꯅꯨꯃꯤꯠꯇꯁꯨ ꯅꯪꯅ ꯑꯩ ꯁꯦꯟꯅꯕ ꯍꯥꯏꯗꯨꯅꯤ꯫ ꯀꯩꯝꯇ ꯋꯥꯔꯨꯅꯨ, ꯅꯪꯒꯤ ꯁꯅꯥ ꯂꯩꯔꯤ꯫" "ꯁꯅꯥ꯫" "ꯀꯩ ꯍꯥꯏꯒꯦ?" "ꯑꯩ ꯊꯨꯅ ꯐꯗꯕ ꯌꯥꯗꯕꯅꯤ꯫ ꯅꯪꯒꯤ ꯅꯃꯥꯏꯗꯤ ꯑꯩꯅ ꯆꯣꯞꯍꯜꯂꯣꯏꯗ꯫" "ꯗꯥꯏꯃ, ꯑꯩꯁꯦ ꯅꯪꯒꯤꯅꯤ꯫ ꯑꯩꯁꯦ ꯅꯪꯅ ꯁꯦꯝꯕꯤꯕꯅꯤ꯫ ꯑꯩꯕꯨ ꯃꯌꯥꯝ ꯃꯃꯥꯡꯗ ꯄꯨꯊꯣꯛꯄꯗ ꯗꯥꯏꯃꯅ ꯑꯗꯨ ꯏꯀꯥꯏꯔꯤꯕ ꯀꯩꯒꯤꯅꯣ? ꯑꯩꯁꯦ ꯃꯇꯤꯛ ꯆꯥꯗꯦ ꯇꯥꯛꯂꯤꯕ꯭ꯔꯥ?" "ꯍꯦꯟꯖꯟꯕ ꯋꯥꯈꯜ ꯈꯜꯂꯒ ꯑꯩꯕꯨ ꯑꯃꯨꯛ ꯏꯔꯥꯟ ꯁꯤꯕꯤꯔꯅꯨ꯫" "ꯗꯥꯏꯃꯅ ꯂꯨꯍꯣꯡꯕ ꯄꯥꯝꯗ꯭ꯔꯁꯨ ꯏꯅꯦꯅꯗꯤ ꯑꯁꯣꯝꯗ ꯋꯥ ꯑꯃ ꯍꯥꯏꯍꯧꯔꯕꯅꯤ꯫" "ꯀꯔꯤ ꯍꯥꯏꯔꯤꯕ?" "ꯑꯊꯨꯕ ꯃꯇꯝꯗ ꯑꯩꯕꯨ ꯃꯃꯧ ꯑꯣꯏꯅ ꯂꯧꯁꯤꯟꯖꯔꯒꯦ ꯍꯥꯏꯅ ꯍꯥꯏꯔꯤꯕ꯫" "ꯍꯥ? ꯏꯃꯥꯅꯕꯣ?" "ꯅꯨꯡꯁꯤꯗ꯭ꯔꯥꯗꯣ?" ꯂꯥꯏꯖꯅ ꯍꯥꯏꯔꯛꯄ ꯃꯇꯨꯡ ꯏꯟꯅ ꯉꯁꯤꯁꯨ ꯍꯥꯟꯅꯒꯨꯝ ꯌꯨꯝꯒꯤ ꯃꯄꯥꯟꯗ ꯊꯣꯛꯇꯨꯅ ꯃꯩꯅꯧꯕꯤ ꯀꯦꯐꯦ ꯑꯃꯗ ꯆꯪꯉꯤ꯫ ꯃꯅꯤꯡ ꯃꯃꯥꯡꯗ ꯀꯣꯏꯌꯦꯡ ꯌꯦꯡꯉꯤ, ꯀꯅꯥꯒꯨꯝꯕ ꯑꯃ ꯂꯥꯛꯄ꯭ꯔꯥ ꯍꯥꯏꯗꯨꯅ ꯌꯦꯡꯂꯤꯕꯅꯤ꯫ ꯅꯨꯡꯊꯤꯜꯒꯤ ꯃꯇꯝ ꯑꯣꯏꯕꯅꯤꯅ ꯀꯣꯐꯤ ꯑꯃ ꯑꯣꯔꯗꯔ ꯇꯧꯏ꯫ ꯊꯛꯅꯤꯡꯅ ꯇꯧꯈꯤꯕꯗꯤ ꯅꯠꯇꯦ, ꯀꯦꯐꯦ ꯑꯁꯤꯗ ꯉꯥꯏꯍꯥꯛ ꯐꯝꯕ ꯌꯥꯅꯕꯒꯤꯗꯃꯛꯇꯅꯤ꯫ ꯁꯦꯀꯦꯟ ꯈꯔꯒꯤ ꯃꯇꯨꯡꯗꯅꯤ ꯉꯁꯤꯁꯨ ꯃꯍꯧꯁꯥꯒꯨꯝ ꯅꯨꯄꯥ ꯑꯗꯨ ꯂꯥꯛꯂꯤ꯫ ꯃꯩꯅꯧꯕꯤ ꯃꯃꯤꯠ ꯂꯪꯈꯠꯂꯤ꯫ ꯎꯁꯤꯟꯅꯗ ꯁꯥꯗꯨꯅ ꯃꯃꯥꯏꯗꯣ ꯅꯥꯀꯟꯗ ꯑꯣꯟꯊꯣꯛꯇꯨꯅ ꯂꯩ꯫ ꯂꯥꯛꯂꯤꯕ ꯅꯨꯄꯥ ꯑꯗꯨꯁꯨ ꯈꯔ ꯈꯖꯤꯛ ꯂꯥꯞꯄ ꯃꯐꯝꯗ ꯆꯪꯁꯤꯟꯗꯨꯅ ꯇꯨꯃꯤꯟ ꯐꯝꯈ꯭ꯔꯦ꯫ ꯃꯤꯀꯨꯞ ꯈꯔ ꯑꯁꯤꯗ ꯅꯨꯄꯤꯗꯣ ꯋꯥꯈꯜ ꯀꯌꯥ ꯑꯃ ꯈꯜꯂꯤ꯫ ꯄꯥꯈꯠꯄꯒ ꯀꯩꯒ ꯇꯧꯒꯦ ꯈꯜꯂꯝꯕ ꯃꯌꯥꯝ ꯑꯗꯨꯁꯨ ꯂꯣꯏꯅ ꯀꯥꯎꯈꯤꯕꯒꯨꯝ ꯇꯧꯔꯛꯂꯦ꯫ ꯃꯩꯅꯧꯕꯤ ꯃꯣꯕꯥꯏꯜ ꯂꯧꯊꯣꯛꯏ꯫ ꯀꯔꯤꯒꯨꯝꯕ ꯑꯃꯒꯤꯗꯃꯛ ꯃꯗꯣꯝꯆꯥ ꯇꯝꯐꯥꯒꯤ ꯃꯣꯕꯥꯏꯜ ꯑꯗꯨꯁꯨ ꯃꯥꯅ ꯄꯨꯗꯨꯅ ꯂꯥꯛꯈꯤꯕꯅꯤ꯫ ꯀꯟꯇꯦꯛꯇ ꯆꯪꯂ ꯃꯇꯨꯡ ꯀꯅꯥꯒꯨꯝꯕ ꯑꯃꯗ ꯀꯣꯜ ꯇꯧꯁꯤꯟꯈ꯭ꯔꯦ꯫ ꯔꯤꯡꯗꯤ ꯆꯠꯂꯤ, ꯑꯗꯨꯕꯨ ꯀꯣꯜꯗꯤ ꯄꯥꯏꯈꯠꯂꯛꯇꯦ꯫ ꯆꯤꯡꯅꯔꯤꯕ ꯑꯁꯤ ꯂꯥꯜꯂꯕ꯭ꯔꯥ ꯈꯟꯅ ꯃꯩꯅꯧꯕꯤ ꯗꯥꯎꯟ ꯑꯃꯨꯛ ꯆꯠꯂꯤ꯫ ꯑꯔꯣꯏꯕ ꯑꯣꯏꯅ ꯑꯃꯨꯛꯇꯒ ꯇꯧꯁꯤꯟꯒꯦ ꯈꯜꯂꯗꯨꯅ ꯍꯟꯖꯤꯟ ꯑꯃꯨꯛ ꯇꯧꯁꯤꯜꯂꯤ꯫ ꯀꯣꯜꯗꯨꯃ ꯇꯧꯅ ꯇꯧꯅ ꯃꯩꯅꯧꯕꯤ ꯃꯥꯒꯤ ꯃꯤꯠꯌꯦꯡꯗꯤ ꯁꯛꯂꯣꯠꯄ ꯅꯨꯄꯥꯗꯨꯗ ꯊꯝꯂꯤꯕꯅꯤ꯫ ꯏꯊꯥꯗ ꯍꯦꯛ ꯊꯥꯖꯗ ꯅꯨꯄꯥꯗꯣ ꯃꯆꯤ ꯈꯔ ꯂꯦꯡꯗꯨꯅ ꯄꯣꯀꯦꯠꯀꯤ ꯃꯣꯕꯥꯏꯜꯗꯨ ꯂꯧꯊꯣꯛꯏ, ꯑꯗꯨꯒ ꯃꯣꯕꯥꯏꯜꯗꯣ ꯃꯅꯥꯗ ꯍꯥꯞꯆꯤꯟꯈ꯭ꯔꯦ꯫ ꯇꯥꯔꯛꯏ ꯅꯨꯄꯥ ꯃꯥꯒꯤ ꯈꯣꯟꯖꯦꯜꯗꯤ ꯃꯈꯨꯠꯇ ꯄꯥꯏꯗꯨꯅ ꯂꯩꯔꯤꯕ ꯇꯝꯐꯥ ꯃꯥꯒꯤ ꯃꯣꯕꯥꯏꯜꯗ꯫ ꯃꯩꯅꯧꯕꯤ ꯉꯥꯏꯍꯥꯛꯇꯤ ꯇꯔꯪ ꯆꯠꯂꯤ, ꯃꯣꯕꯥꯏꯜꯒꯤ ꯁ꯭ꯀ꯭ꯔꯤꯟ ꯑꯗꯨꯗ ꯃꯨꯟꯅ ꯌꯦꯡꯉꯤ꯫ ꯅꯨꯄꯥꯗꯨꯒꯤ ꯈꯣꯟꯖꯦꯜꯁꯨ ꯇꯞꯅ ꯑꯗꯨꯃꯛ ꯇꯥꯔꯤ꯫ "ꯍꯜꯂꯣ, ꯍꯜꯂꯣ, ꯀꯅꯥ ꯑꯣꯏꯔꯕꯅꯣ? ꯍꯜꯂꯣ?" ꯃꯥꯏꯅꯧꯕꯤ ꯏꯊꯛꯇ ꯀꯟꯅ ꯀꯣꯜꯗꯨ ꯑꯃꯨꯛ ꯊꯨꯅ ꯀꯛꯏ꯫ ꯃꯥꯒꯤ ꯃꯅꯥꯛ ꯅꯛꯅ ꯃꯥꯏꯅꯧꯕꯤ ꯂꯩꯔꯤ ꯍꯥꯏꯕꯗꯤ ꯁꯛꯂꯣꯠꯄ ꯅꯨꯄꯥꯗꯨꯅ ꯎꯈꯤꯗ꯭ꯔ ꯃꯥꯜꯂꯤ꯫ ꯎꯞꯂꯝꯕ ꯃꯥꯛꯁ, ꯎꯞꯂꯝꯕ ꯇꯨꯄꯤ ꯇꯞꯅ ꯇꯞꯅ ꯂꯣꯏꯅ ꯂꯧꯊꯣꯔꯛꯏ꯫ ꯅꯨꯄꯥ ꯑꯁꯤꯒꯤ ꯃꯥꯏꯊꯣꯡꯕꯨ ꯎꯔꯒ ꯃꯥꯏꯅꯧꯕꯤ ꯁ꯭ꯋꯥꯏ ꯂꯥꯎꯈ꯭ꯔꯦ꯫ ꯃꯤꯍꯨꯜꯒꯤ ꯈꯣꯡꯖꯦꯜ ꯑꯗꯨꯁꯨ ꯌꯥꯡꯅ ꯆꯦꯟꯕ ꯍꯧꯔꯛꯏ꯫ ꯈꯪꯍꯧꯗꯅ ꯂꯥꯛꯈꯤꯕ ꯏꯍꯨꯜꯅꯤ꯫ ꯃꯤꯠꯁꯅꯥ ꯑꯅꯤꯗꯣ ꯄꯤꯔꯥꯡꯅ ꯄꯨꯡꯂꯨꯞ ꯂꯨꯞꯄꯤ꯫ ꯅꯨꯄꯥ ꯑꯁꯤꯗꯒꯤ ꯃꯤꯠꯌꯦꯡ ꯑꯗꯨꯁꯨ ꯆꯣꯏꯊꯣꯛꯇꯦ꯫ ꯐꯥꯖꯤꯟꯕ ꯉꯝꯂꯛꯇ꯭ꯔꯕ ꯃꯥꯜꯂꯤ꯫ ꯃꯥꯏꯅꯧꯕꯤ ꯄꯨꯛ ꯍꯧꯒꯠꯇꯨꯅ ꯀꯦꯐꯦ ꯑꯗꯨꯒꯤ ꯋꯥꯡꯃꯗ ꯊꯣꯔꯛꯂꯤ꯫ ꯂꯩꯔꯝꯕ ꯁꯤꯠ ꯑꯃꯗ ꯐꯝꯗꯨꯅ ꯄꯦꯟꯅ ꯀꯞꯊꯣꯛꯅꯕ ꯍꯣꯠꯅꯔꯛꯂꯤ꯫ ꯇꯥꯏꯅꯐꯝ ꯈꯪꯗ꯭ꯔꯕ ꯃꯔꯥꯜꯅꯤ꯫ ꯋꯥꯀꯠꯐꯝ ꯂꯩꯇ꯭ꯔꯕ ꯅꯤꯡꯉꯥꯏꯅꯤ꯫ ꯅꯥꯏꯇꯣꯝ ꯑꯣꯏꯅ ꯐꯣꯡꯗꯣꯛꯆꯕ ꯑꯁꯤ ꯅꯠꯇꯅ ꯀꯔꯤꯕꯨ ꯎꯄꯥꯏ ꯂꯩꯔꯤꯕꯒꯦ? ꯅꯪꯕꯨ ꯅꯨꯡꯁꯤꯔꯨꯕꯒꯤꯗꯃꯛ ꯑꯩꯅ ꯃꯤꯔꯣꯠ ꯑꯣꯏꯗꯨꯅ ꯂꯩꯈꯤꯕ, ꯑꯗꯨꯒ ꯅꯪꯅ ꯑꯩꯒꯤ ꯏꯃꯥꯡꯗ ꯁꯛꯂꯣꯠꯄ ꯑꯃꯒꯨꯝ ꯂꯥꯛꯂꯤꯕ꯫ ꯎꯅ ꯎꯅ ꯅꯛꯅ ꯂꯛꯅ ꯂꯩꯅꯔꯒ ꯑꯣꯟꯁꯤꯟꯅꯕꯁꯨ ꯉꯝꯗꯕ ꯅꯪ ꯑꯩꯒꯤ ꯃꯇꯧꯁꯦ ꯀꯌꯥꯗ ꯇꯣꯜꯂꯕꯅꯣ? ꯋꯥꯔꯧꯔꯕ꯭ꯔꯥ? ꯅꯪ ꯑꯩꯕꯨ ꯋꯥꯔꯧꯔꯕ꯭ꯔꯥ? ꯑꯗꯨꯛ ꯁꯥꯊꯤꯕ ꯅꯪꯅ ꯁꯣꯟꯊꯕ ꯃꯇꯧ ꯎꯠꯇꯨꯅ ꯑꯩꯒꯤ ꯃꯪꯂꯥꯟꯗ ꯀꯩꯒꯤ ꯂꯥꯛꯂꯤꯕꯅꯣ? ꯅꯪꯒꯤ ꯄꯦꯟꯗꯕ ꯀꯌꯥ ꯑꯃꯗꯤ ꯅꯪꯅ ꯑꯩꯉꯣꯟꯗ ꯍꯥꯏꯔꯝꯃꯤ, ꯑꯗꯨꯕꯨ ꯑꯩꯒꯤ ꯊꯃꯣꯏꯒꯤ ꯄꯥꯎꯗꯝꯗꯤ ꯑꯃꯠꯇꯁꯨ ꯍꯥꯏꯍꯧꯗꯦ꯫ ꯃꯗꯨꯁꯨ ꯅꯪꯒꯤ ꯁꯛꯂꯣꯠꯄ ꯅꯇꯧ ꯑꯗꯨꯅ ꯍꯥꯏꯍꯟꯗꯕꯅꯤ꯫ ꯅꯪꯅ ꯑꯩ ꯑꯣꯠꯄꯁꯦ ꯇꯥꯏꯕꯪꯗ ꯈꯛ ꯅꯠꯇꯅ ꯃꯪꯂꯥꯟꯗ ꯐꯥꯎꯕ ꯍꯦꯛ ꯑꯣꯠꯂꯤꯗꯀꯣ꯫ ꯃꯤꯀꯨꯞ ꯈꯔ ꯃꯪꯂꯕ ꯃꯇꯨꯡ ꯃꯥꯏꯅꯧꯕꯤ ꯊꯨꯅ ꯍꯧꯒꯠꯂꯤ꯫ ꯃꯇꯨꯡꯗ ꯀꯅꯥ ꯏꯟꯅꯔꯛꯄꯒꯨꯝ ꯍꯥꯊꯨ ꯍꯥꯊꯨꯅ ꯆꯠꯂꯤ꯫ ꯃꯤꯌꯥꯝ ꯇꯤꯟꯕ ꯂꯝꯕꯤ ꯑꯣꯏꯕꯅ ꯃꯤꯠꯂꯨꯗ ꯏꯍꯧꯔꯤꯕ ꯄꯤꯔꯥꯡ ꯈꯔꯗꯣ ꯀꯟꯅ ꯑꯃꯨꯛꯁꯨ ꯈꯥꯡꯒꯠꯅꯕ ꯍꯣꯠꯅꯖꯩ꯫ ꯃꯥꯂꯪꯕ ꯃꯥꯁꯨ ꯃꯉꯥꯎ ꯊꯤꯗꯀꯣ꯫ ꯃꯇꯥꯡ ꯃꯇꯝ ꯑꯃ ꯆꯥꯗꯅ ꯀꯔꯤꯒꯤ ꯑꯗꯨꯛ ꯂꯝ ꯍꯦꯜꯂꯤꯕ? ꯀꯔꯤꯒꯤ ꯑꯗꯨꯛ ꯀꯟꯅ ꯁꯤꯠꯂꯤꯕ? ꯃꯅꯤꯡ ꯇꯝꯅ ꯁꯤꯠꯂꯤꯕ ꯃꯥꯂꯪꯕ ꯃꯥꯒꯤ ꯁꯥꯍꯨꯝ ꯑꯗꯨꯒ ꯂꯣꯏꯅꯅ ꯀꯨꯝꯒꯤ ꯅꯣꯡꯖꯨ ꯃꯍꯥꯛꯁꯨ ꯌꯧꯔꯛꯂꯦ꯫ ꯅꯨꯄꯤꯗꯣ ꯃꯁꯥ ꯇꯥꯁꯤꯜꯂꯤ꯫ ꯁꯤꯠꯂꯤꯕ ꯃꯥꯂꯪ, ꯆꯨꯔꯤꯕ ꯅꯣꯡ ꯑꯗꯨꯒꯤ ꯃꯄꯥꯟ ꯇꯥꯡꯖꯅ ꯃꯥꯏꯅꯧꯕꯤ ꯃꯈꯣꯟ ꯊꯣꯛꯅ ꯀꯞꯂꯛꯏ꯫ ꯏꯪꯅ ꯇꯞꯅ ꯆꯨꯔꯛꯄ ꯅꯣꯡ ꯅꯠꯇꯦ, ꯂꯤꯔꯤ ꯁꯤꯠꯄ ꯃꯥꯂꯪꯕ ꯅꯠꯇꯦ꯫ ꯂꯝꯕꯤ ꯂꯝꯈꯥꯡꯗ ꯂꯩꯅꯔꯝꯕ ꯃꯌꯥꯝꯗꯣ ꯈꯥ ꯋꯥꯡ ꯀꯣꯏꯆꯦꯟ ꯆꯦꯟꯅꯔꯤ, ꯃꯁꯥ ꯃꯁꯥꯒꯤ ꯄꯟꯊꯨꯡꯐꯝ ꯊꯤꯅꯔꯤ꯫ ꯃꯥꯏꯅꯧꯕꯤ ꯃꯥꯗꯤ ꯋꯥꯈꯜ ꯑꯃꯗ ꯂꯩꯈ꯭ꯔꯕꯅꯤ, ꯀꯔꯤꯃꯠꯇ ꯅꯥꯆꯨꯡꯕꯤꯕ ꯅꯠꯇꯦ꯫ ꯀꯞꯂꯤ ꯀꯞꯂꯤ ꯇꯧꯗꯨꯅ ꯂꯝꯕꯤꯗꯨꯗ ꯑꯗꯨꯃꯛ ꯆꯠꯂꯤ꯫ ꯂꯦꯞꯄ ꯂꯩꯇꯅ ꯊꯥꯡꯂꯤꯕ ꯅꯨꯄꯤ ꯃꯥꯒꯤ ꯈꯣꯡꯊꯥꯡꯅꯤ꯫ ꯑꯗꯨꯕꯨ ꯏꯈꯪ ꯈꯪꯍꯧꯗꯅ ꯃꯩꯅꯧꯕꯤ ꯆꯞ ꯂꯦꯞꯄꯤ꯫ ꯂꯦꯞꯅꯤꯡꯗꯨꯅ ꯂꯦꯞꯈꯤꯕ ꯅꯠꯇꯦ꯫ ꯀꯅꯥꯒꯨꯝꯕ ꯑꯃꯅ ꯅꯨꯄꯤ ꯑꯁꯤꯒꯤ ꯂꯝꯕꯤꯕꯨ ꯊꯠꯈꯤꯕꯅꯤ꯫ ꯃꯥꯏꯅꯧꯕꯤ ꯏꯉꯛ ꯉꯛꯏ, ꯀꯤꯖꯕꯁꯨ ꯐꯥꯎꯏ꯫ ꯅꯣꯡꯂꯤꯛꯅ ꯄꯨꯡꯆꯣꯠ ꯆꯣꯠꯂꯕ ꯃꯃꯥꯏ ꯑꯗꯨꯒ ꯂꯣꯏꯅꯅ ꯅꯨꯄꯥ ꯑꯁꯤꯗ ꯌꯦꯡꯈꯠꯂꯤ꯫ ꯃꯁꯛ ꯂꯣꯠꯄ ꯅꯨꯄꯥꯗꯣ ꯁꯥꯇꯤꯟ ꯑꯃꯒ ꯂꯣꯏꯅꯅ ꯃꯥꯏꯅꯧꯕꯤ ꯃꯥꯒꯤ ꯃꯤꯠꯃꯥꯡꯗ ꯂꯦꯞꯇꯨꯅ ꯂꯩꯔꯝꯂꯦ꯫ ꯃꯥꯏꯅꯧꯕꯤ ꯍꯥꯏꯐꯝ ꯈꯪꯗꯦ꯫ ꯃꯃꯥꯏ ꯂꯩꯗꯨꯅ ꯆꯠꯂꯒꯦ ꯍꯥꯏꯕꯁꯨ ꯉꯝꯗꯦ꯫ ꯃꯤꯁꯛ ꯑꯗꯨꯗ ꯃꯥ ꯁꯥꯎꯔꯨꯕꯁꯨ ꯉꯝꯗꯦ꯫ ꯏꯋꯥꯡ ꯋꯥꯡꯅ ꯂꯦꯞꯂꯤꯕ ꯃꯤꯁꯛ ꯑꯗꯨꯒꯤ ꯃꯃꯤꯠꯇ ꯌꯥꯝꯅ ꯃꯨꯟꯅ ꯌꯦꯡꯗꯨꯅ ꯃꯥꯏꯅꯧꯕꯤ ꯋꯥꯈꯜꯗ ꯈꯜꯂꯤ, "ꯅꯪ ꯈꯛꯇ ꯅꯨꯡꯁꯤꯕ ꯍꯩꯕ꯭ꯔꯥ? ꯅꯪ ꯈꯛꯇꯅ ꯋꯥꯔꯧꯕ꯭ꯔꯥ? ꯅꯪ ꯈꯛꯇꯅ ꯃꯩꯆꯥ ꯈꯥꯡꯕ꯭ꯔꯥ? ꯃꯗꯨꯗꯒꯤ ꯁꯔꯨꯛ ꯆꯥꯝꯃ ꯆꯥꯝꯃ ꯍꯦꯟꯅ ꯑꯩꯅ ꯅꯪꯕꯨ ꯋꯥꯔꯧꯏ ꯍꯥꯏꯕꯗꯤ ꯅꯪ ꯈꯪꯗꯕ꯭ꯔꯥ? ꯅꯪ ꯇꯁꯦꯡꯅ ꯈꯪꯗꯕ꯭ꯔꯥ?" ꯁꯤꯟꯊꯖꯩ ꯃꯆꯨ ꯁꯪꯂꯨꯗ꯭ꯔꯕ ꯂꯨ ꯂꯨ ꯂꯥꯎꯖꯕꯤ ꯄꯤꯔꯥꯡꯗꯣ ꯅꯨꯄꯤ ꯃꯥꯒꯤ ꯃꯥꯏꯊꯣꯡꯗ ꯁꯤꯟꯊꯖꯩ꯫ ꯅꯨꯄꯥꯗꯨꯗꯤ ꯋꯥ ꯉꯥꯡꯗꯦ꯫ ꯃꯈꯨꯠꯇ ꯄꯥꯏꯔꯤꯕ ꯁꯥꯇꯤꯟꯗꯣ ꯃꯥꯏꯅꯧꯕꯤ ꯃꯉꯣꯟꯗ ꯁꯤꯟꯅꯔꯝꯂꯒ ꯅꯣꯡ ꯃꯔꯛ ꯑꯗꯨꯗ ꯆꯠꯈ꯭ꯔꯦ꯫ ꯒ꯭ꯌꯥꯟ ꯃꯦꯟ ꯑꯃꯠꯇ ꯇꯥꯍꯧꯗꯦ꯫ ꯀꯔꯝꯅ ꯂꯧꯁꯤꯜꯍꯧꯔꯤꯕꯅꯣ ꯍꯥꯏꯕ ꯈꯪꯍꯧꯗꯦ꯫ ꯅꯨꯄꯥꯗꯨꯒꯤ ꯁꯥꯇꯤꯟꯗꯣ ꯃꯥꯏꯅꯧꯕꯤ ꯃꯥꯅ ꯄꯥꯏꯗꯨꯅ ꯂꯩꯔꯝꯂꯦ꯫ ꯅꯣꯡꯗꯣ ꯈꯔ ꯄꯥꯊꯔꯛꯂꯦ꯫ ꯋꯦꯇꯤꯡ ꯁꯦꯗ ꯑꯃꯗ ꯆꯪꯗꯨꯅ ꯃꯥꯏꯅꯧꯕꯤ ꯉꯥꯏꯍꯥꯛ ꯐꯝꯊꯅꯕ ꯍꯣꯠꯅꯩ꯫ ꯃꯁꯥꯗꯣ ꯈꯔ ꯆꯣꯠꯂꯤ꯫ ꯌꯥꯝꯅ ꯆꯣꯠꯄꯗꯤ ꯑꯣꯏꯗ꯭ꯔꯤ꯫ ꯈꯔ ꯃꯈꯩꯗꯤ ꯑꯗꯨꯃꯛ ꯀꯪꯈ꯭ꯔꯦ꯫ ꯕꯦꯒꯇꯒꯤ ꯔꯨꯃꯥꯜ ꯂꯧꯊꯣꯛꯇꯨꯅ ꯃꯈꯨꯠ ꯃꯁꯥꯗꯣ ꯈꯔ ꯇꯩꯊꯣꯛ ꯅꯥꯟꯊꯣꯛꯅꯕ ꯑꯃꯨꯛ ꯍꯣꯠꯅꯩ꯫ ꯃꯇꯥꯡ ꯃꯇꯝ ꯈꯪꯕꯤ ꯂꯥꯏꯖꯗꯣ ꯊꯨꯅ ꯑꯃꯨꯛ ꯀꯣꯜ ꯇꯧꯁꯤꯜꯂꯤ꯫ ꯃꯣꯕꯥꯏꯜꯒꯤ ꯁ꯭ꯀ꯭ꯔꯤꯟꯗꯨꯗ ꯍꯥꯏꯐꯦꯠ ꯌꯦꯡꯗꯨꯅ ꯃꯥꯏꯅꯧꯕꯤ ꯀꯣꯜꯗꯣ ꯄꯥꯏꯈꯠꯂꯤ꯫ "ꯂꯥꯏꯖꯥ꯫" "ꯃꯥꯏꯅꯧꯕꯤ, ꯀꯝꯗꯧꯔꯦ?" "ꯂꯥꯏꯖꯥ, ꯅꯨꯡꯁꯤꯕ ꯍꯥꯏꯕ ꯃꯍꯥꯛꯁꯦ ꯀꯌꯥꯗ ꯃꯌꯥꯏ ꯀꯜꯂꯤꯕꯅꯣ꯫ ꯅꯨꯡꯁꯤꯕ ꯃꯥꯅ ꯃꯔꯝ ꯑꯣꯏꯗꯨꯅ ꯑꯩ ꯀꯌꯥꯔꯛ ꯅꯣꯛꯈ꯭ꯔꯦ, ꯀꯌꯥ ꯑꯃꯁꯨ ꯀꯞꯈ꯭ꯔꯦ꯫ ꯑꯗꯨꯒ ꯉꯁꯤꯅ ꯑꯃꯨꯛ ꯃꯪꯂꯥꯟꯒꯤ ꯄꯥꯛ ꯑꯃꯗ ꯇꯥꯍꯟꯕꯤꯔꯦ꯫ ꯃꯥꯏꯅꯧꯕꯤ, ꯀꯣꯏꯊꯣꯛꯇꯅ ꯁꯦꯡꯅ ꯍꯥꯏꯌꯨ, ꯀꯩꯗꯧꯔꯒꯦ? ꯅꯪꯒꯤ ꯆꯔꯥꯡꯅꯔꯤꯕꯗꯨ ꯀꯣꯛꯂꯕ꯭ꯔꯣ?" "ꯂꯥꯏꯖꯥ, ꯃꯥ ꯂꯥꯛꯂꯦ꯫ ꯃꯥ ꯑꯩꯒꯤ ꯅꯥꯛꯇ ꯂꯥꯛꯂꯦ, ꯂꯥꯏꯖꯥ꯫ ꯃꯥ ꯑꯩꯒꯤ ꯈꯣꯡꯒꯨꯜ ꯂꯤꯔꯛꯂꯦ꯫" ꯃꯥꯏꯅꯧꯕꯤ ꯊꯃꯣꯏꯗ ꯇꯥꯈ꯭ꯔꯕ ꯑꯁꯦꯡꯕ ꯅꯨꯡꯁꯤꯕꯒꯤ ꯃꯆꯨꯕꯨ ꯀꯨꯝꯒꯤ ꯅꯣꯡꯍꯧ ꯑꯃꯅ ꯇꯔꯥꯏꯅ ꯍꯦꯛꯇ ꯀꯣꯛꯍꯟꯕ ꯌꯥꯕ꯭ꯔꯅꯦ? ꯂꯥꯏꯖꯥ, ꯅꯪꯁꯨ ꯍꯥꯏꯌꯨ꯫ ꯀꯔꯝꯕ ꯏꯄꯥꯛꯇ ꯂꯨꯞꯂꯒ, ꯀꯔꯝꯕ ꯅꯣꯡꯂꯤꯛ ꯃꯥꯅ ꯍꯛꯆꯥꯡꯗ ꯌꯩꯔꯨꯕ ꯃꯇꯝꯗ ꯑꯩꯅ ꯃꯥꯕꯨ ꯀꯥꯎꯊꯣꯛꯄ ꯉꯝꯒꯅꯤ? ꯃꯗꯨꯗꯤ ꯅꯁꯥꯅ ꯅꯁꯥꯕꯨ ꯐꯥꯖꯤꯟꯖꯒꯗꯕꯅꯤ꯫ ꯅꯪꯒꯤ ꯄꯨꯛꯅꯤꯡ ꯋꯥꯈꯜꯕꯨ ꯀꯅꯥ ꯑꯃꯅ ꯊꯤꯡꯕ ꯉꯝꯒꯗꯕ ꯅꯠꯇꯦ꯫ ꯂꯥꯏꯖꯥ, ꯃꯁꯤ ꯑꯣꯏꯔꯦꯀꯣ, ꯅꯨꯄꯤꯒꯤ ꯄꯨꯟꯁꯤꯗꯤ ꯌꯥꯝꯅ ꯂꯨꯏ꯫ ꯈꯣꯡꯐꯝ ꯑꯃ ꯁꯣꯏꯕ ꯌꯥꯗꯦ ꯍꯥꯏꯕꯗꯣ ꯃꯁꯤ ꯑꯣꯏꯔꯦꯀꯣ, ꯂꯥꯏꯖꯥ꯫ ꯃꯥꯏꯅꯨꯕꯤ, ꯅꯪꯅ ꯊꯥꯡꯂꯤꯕ ꯈꯣꯡꯊꯥꯡꯁꯦ ꯑꯁꯣꯏꯕ ꯑꯔꯥꯟꯕ ꯍꯥꯏꯕꯗꯨ ꯑꯣꯏꯗ꯭ꯔꯤ꯫ ꯅꯪꯗꯤ ꯅꯪ ꯑꯗꯨꯃꯛ ꯑꯣꯏꯔꯒ ꯂꯩꯔꯤ꯫ ꯂꯥꯏꯖꯥ, ꯀꯅꯥꯒꯨꯝꯕ ꯈꯔꯅꯗꯤ ꯑꯩꯁꯦ ꯇꯧꯉꯝꯕꯤ ꯅꯨꯄꯤꯅꯤ ꯍꯥꯏꯅ ꯍꯥꯏꯅꯔꯝꯒꯅꯤꯀꯣ꯫ ꯑꯗꯣꯝꯅ ꯋꯥꯈꯜ ꯄꯤꯛꯁꯤꯟꯒꯅꯨ꯫ ꯃꯤꯒꯤ ꯃꯆꯤꯟꯕꯨ ꯑꯩꯈꯣꯏꯅ ꯃꯦꯟꯕ ꯉꯝꯕ꯭ꯔꯅꯦ? ꯃꯥꯏꯅꯨꯕꯤ, ꯅꯪ ꯑꯗꯨꯗ ꯂꯩꯕ ꯌꯥꯔꯣꯏ꯫ ꯅꯪ ꯊꯨꯅ ꯍꯜꯂꯛꯑꯣ꯫ ꯑꯩ ꯏꯃꯥ ꯍꯣꯏꯗꯁꯨ ꯍꯥꯏꯔꯒꯦ꯫ ꯂꯥꯏꯖꯥꯒꯤ ꯋꯥꯐꯝꯗꯣ ꯇꯥꯔꯒ ꯃꯥꯏꯅꯨꯕꯤ ꯄꯥꯎꯈꯨꯝ ꯑꯃꯠꯇ ꯄꯤꯗꯦ꯫ ꯃꯥꯒꯤ ꯊꯣꯛꯄ ꯑꯗꯨꯃꯛ ꯂꯩꯔꯤ꯫ ꯀꯔꯤ ꯀꯔꯤꯅꯣ ꯈꯔ ꯍꯥꯏꯔꯝꯂꯒ ꯂꯥꯏꯖꯥꯁꯨ ꯀꯣꯜ ꯀꯛꯈ꯭ꯔꯦ꯫ ꯂꯥꯏꯖꯥꯅ ꯀꯣꯜ ꯀꯛꯈ꯭ꯔ ꯃꯇꯨꯡ ꯃꯥꯏꯅꯨꯕꯤ ꯋꯥꯈꯜ ꯀꯌꯥ ꯑꯃ ꯈꯜꯂꯤ꯫ ꯃꯥꯒꯤ ꯄꯨꯟꯁꯤꯗ ꯅꯨꯄꯥ ꯀꯌꯥ ꯑꯃ ꯊꯦꯡꯅꯈ꯭ꯔꯦ꯫ ꯃꯁꯛ ꯃꯇꯧ ꯐꯖꯕ, ꯊꯕꯛ ꯆꯥꯎꯅ ꯇꯧꯕ, ꯃꯕꯨꯛ ꯃꯄꯥꯎ ꯐꯕ, ꯆꯤꯡꯂꯦꯝꯖꯕ, ꯃꯈꯜ ꯃꯈꯜ ꯂꯣꯏꯅ ꯊꯦꯡꯅꯈ꯭ꯔꯦ꯫ ꯃꯌꯥ ꯅꯨꯄꯥ ꯑꯣꯏꯍꯟꯒꯅꯤ ꯍꯥꯏꯗꯅ ꯃꯥꯏꯅꯨꯕꯤ ꯃꯥꯒꯤ ꯃꯃꯥ ꯏꯕꯦꯝꯃ ꯃꯦꯝꯃꯅꯁꯨ ꯅꯨꯄꯥ ꯀꯌꯥ ꯑꯃꯒꯤ ꯃꯔꯝꯗ ꯋꯥꯔꯤ ꯁꯥꯈꯤꯕ ꯂꯩꯈ꯭ꯔꯕꯅꯤ꯫ ꯑꯗꯨꯕꯨ ꯃꯥꯏꯅꯨꯕꯤ ꯃꯥꯅꯗꯤ ꯍꯟꯅ ꯌꯦꯡꯂꯨꯗꯦ, ꯑꯄꯥꯝꯕꯁꯨ ꯐꯥꯎꯔꯨꯗꯦ꯫ ꯑꯗꯨꯒ ꯀꯔꯤꯒꯤꯅꯣ ꯋꯥꯊꯣꯛ ꯂꯩꯔꯕ ꯅꯨꯄꯥ ꯑꯁꯤꯒꯤ ꯋꯥꯈꯜꯕꯨ ꯃꯥꯏꯅꯨꯕꯤ ꯃꯥꯅ ꯀꯥꯎꯕ ꯉꯝꯗꯅ ꯂꯩꯔꯤꯕ? ꯃꯤꯀꯨꯞꯁꯤꯗ ꯎꯅꯤꯡꯕ ꯐꯥꯎꯔꯛꯂꯦ ꯅꯨꯄꯥ ꯃꯥꯗꯒꯤ ꯁꯛꯇꯝꯕꯨ꯫ ꯇꯥꯅꯤꯡꯉꯤ ꯈꯣꯟꯖꯦꯜꯁꯨ, ꯂꯤꯍꯟꯅꯤꯡꯉꯤ ꯅꯨꯡꯁꯤꯕ ꯋꯥꯔꯤ ꯀꯌꯥ ꯅꯨꯄꯥ ꯃꯥꯗꯒꯤ ꯈꯣꯟꯖꯦꯜꯅ꯫ ꯉꯥꯎꯕꯖꯥꯠꯅꯤ ꯅꯨꯡꯁꯤꯕ ꯃꯁꯤ, ꯇꯁꯦꯡꯅ ꯉꯥꯎꯏ ꯍꯥꯏꯕꯗꯣ ꯆꯨꯝꯗꯤ ꯆꯨꯝꯂꯕ ꯃꯥꯜꯂꯤ꯫ ꯊꯥꯖꯕꯗꯤ ꯊꯝꯂꯨꯗꯕꯅꯤ, ꯑꯗꯨꯕꯨ ꯏꯁꯥꯗ ꯊꯣꯛꯂꯒ ꯈꯪꯉꯤ ꯍꯥꯏꯕꯗꯨꯅꯤ꯫ ꯐꯠꯇꯦ ꯍꯥꯏꯕ ꯈꯪꯅ ꯈꯪꯅ ꯅꯨꯡꯁꯤꯕꯁꯨ ꯑꯁꯨꯝ ꯍꯦꯜꯂꯤ꯫ ꯀꯥꯎꯔꯒꯦ ꯈꯟꯅ ꯈꯟꯅ ꯅꯤꯡꯁꯤꯡꯕꯁꯨ ꯑꯁꯨꯝ ꯍꯦꯜꯂꯤꯕꯅꯤ꯫ ꯅꯨꯃꯤꯗꯥꯡꯒꯤ ꯃꯇꯝ ꯑꯣꯏꯁꯤꯟꯈ꯭ꯔꯦ꯫ ꯃꯗꯣꯟ ꯑꯣꯏꯔꯤꯕꯤ ꯇꯝꯐꯥꯗꯣ ꯆꯥꯛ ꯊꯤꯕ ꯍꯧꯔꯛꯂꯦ꯫ ꯇꯝꯐꯥꯒꯤ ꯅꯥꯀꯟꯗ ꯂꯦꯞꯇꯨꯅ ꯃꯥꯏꯅꯨꯕꯤ ꯃꯥꯅ ꯍꯦꯟꯖꯥꯡꯗꯣ ꯍꯥꯞꯊꯔꯤ꯫ ꯃꯄꯨꯔꯣꯏꯕꯒꯤ ꯆꯥꯛ ꯁꯔꯨꯛꯇꯣ ꯁꯦꯝꯕ ꯂꯣꯏꯔꯗꯨꯅ ꯇꯝꯐꯥꯗꯣ ꯇꯞꯅ, "ꯕꯦꯝꯃ, ꯅꯪ ꯀꯀꯥꯒꯤ ꯍꯦꯟꯖꯥꯡꯗꯣ ꯁꯤꯗ ꯄꯤꯔꯛꯑꯣꯁꯦ꯫" "ꯏꯗꯣꯝꯆꯥ, ꯀꯀꯥ ꯂꯥꯛꯈꯤꯔꯣꯏ ꯍꯥꯏꯕ꯭ꯔꯣ?" "ꯃꯃꯥꯟꯅꯕ ꯈꯔꯒ ꯄꯨꯜꯂꯤ ꯍꯥꯏꯔꯛꯏ, ꯈꯔ ꯊꯦꯡꯂꯛꯀꯗꯕ ꯃꯥꯜꯂꯤ꯫ ꯀꯨꯞꯁꯤꯜꯂꯒ ꯊꯅꯝꯃꯁꯤ꯫" "ꯑꯗꯨꯗꯤ ꯏꯗꯣꯝꯆꯥ, ꯆꯥꯛꯁꯦ ꯀꯀꯥ ꯂꯥꯛꯑꯒ ꯑꯣꯏꯅ ꯄꯨꯟꯅ ꯆꯥꯔꯁꯤꯔꯥ?" ꯀꯔꯝ ꯀꯥꯟꯗ ꯍꯜꯂꯛꯀꯅꯤ ꯈꯪꯕ ꯅꯠꯇꯦꯗ꯫ ꯃꯥ ꯉꯥꯏꯗꯅ ꯂꯩꯔꯗꯤ ꯑꯩꯈꯣꯏꯅꯤ ꯆꯔꯥ ꯍꯦꯟꯕ꯭ꯔꯥ ꯈꯪꯄꯣꯟꯇꯦ꯫ ꯁꯥꯔꯤꯉꯩꯁꯤꯗ ꯈꯔ ꯆꯥꯍꯧꯔꯁꯤ꯫" ꯃꯄꯨꯔꯣꯏꯕꯒꯤ ꯆꯥꯛꯂꯨꯛꯇꯣ ꯅꯤꯡꯊꯤꯅ ꯁꯦꯝꯕꯤꯈ꯭ꯔꯕ ꯃꯇꯨꯡ, ꯇꯝꯐꯥꯗꯣ ꯗꯥꯏꯅꯤꯡ ꯆꯦꯌꯔ ꯑꯗꯨꯗ ꯐꯝꯊꯔꯛꯂꯤ꯫ "ꯕꯦꯝꯃ, ꯆꯥꯔꯣ ꯆꯥꯔꯣ, ꯅꯕꯨꯛ ꯊꯟꯅ ꯍꯦꯛ ꯆꯥꯊꯣꯛꯑꯣ꯫ ꯅꯪ ꯀꯀꯥꯁꯨꯅꯦ ꯍꯣꯔꯦꯟ ꯍꯜꯂꯛꯑꯒ ꯃꯥ ꯆꯥꯖꯔꯁꯅꯤ꯫" "ꯏꯗꯣꯝꯆꯥ, ꯀꯀꯥꯁꯦ ꯍꯤꯗꯥꯛ ꯊꯛꯄ꯭ꯔꯥ?" "ꯇꯣꯏꯅ ꯊꯛꯄꯗꯤ ꯅꯠꯇꯦꯗ, ꯃꯃꯥꯟꯅꯕ ꯈꯔ ꯍꯦꯛ ꯄꯨꯟꯕ ꯀꯥꯟꯗ ꯃꯔꯛꯇ ꯑꯗꯨꯝ ꯊꯛꯄꯅꯤ꯫" "ꯃꯔꯛ ꯃꯔꯛꯇ ꯈꯛ ꯑꯣꯏꯕꯅꯤꯅ ꯀꯩꯁꯨ ꯀꯥꯏꯗꯦꯗ꯫ ꯀꯀꯥꯗꯤ ꯌꯥꯝꯅꯁꯨ ꯐꯩ꯫" ꯃꯥꯏꯅꯨꯕꯤ ꯃꯥꯒꯤ ꯋꯥꯈꯜꯗꯣ ꯈꯔꯇ ꯑꯣꯏꯔꯁꯨ ꯀꯥꯎꯊꯣꯛꯅꯕ ꯍꯥꯏꯗꯅ ꯇꯝꯐꯥꯗꯣ ꯋꯥꯀꯣꯏ ꯁꯨꯕ ꯍꯧꯔꯛꯂꯤ꯫ "ꯑꯗꯨꯒꯤ ꯋꯥꯗꯤꯅꯦ, ꯃꯔꯛ ꯃꯔꯛꯇ ꯍꯤꯗꯥꯛꯇ ꯊꯛꯂꯒ ꯂꯥꯛꯄꯁꯦ ꯔꯣꯃꯥꯟꯇꯤꯛ ꯑꯣꯟꯊꯣꯛꯅ ꯑꯣꯏꯈ꯭ꯔ ꯄꯣꯠꯅꯤ꯫ ꯋꯥꯍꯩ ꯋꯥꯇꯥꯒꯁꯤꯅꯅꯦ ꯅꯨꯡꯁꯤꯕ ꯉꯥꯛꯇꯅꯤ ꯍꯥꯏꯔꯤꯕ꯫ ꯁꯥꯎꯒꯦ ꯍꯦꯛ ꯈꯟꯕꯗꯅꯦ ꯁꯥꯎꯕ ꯉꯝꯕ ꯅꯠꯇꯦꯗꯣ꯫ ꯍꯤꯗꯥꯛꯄꯨ ꯍꯦꯛ ꯊꯛꯈ꯭ꯔꯕ ꯃꯇꯥꯠꯅꯦ ꯑꯣꯟꯊꯣꯛꯅ ꯇꯧꯈ꯭ꯔ ꯄꯣꯠꯅꯤ꯫" "ꯑꯗꯨ ꯏꯗꯣꯝꯆꯥ, ꯃꯔꯛ ꯃꯔꯛꯇ ꯊꯛꯄꯒ ꯁꯨꯡꯊꯛ ꯍꯦꯛ ꯊꯛꯇꯕ ꯑꯁꯤꯒꯗꯤ ꯀꯔꯝꯕꯅ ꯍꯦꯟꯅ ꯐꯩ?" "ꯅꯨꯄꯥꯅꯤꯗꯅ ꯈꯔꯁꯨ ꯍꯦꯛ ꯊꯛꯆꯁꯅꯨ꯫ ꯃꯗꯨꯅ ꯍꯦꯟꯅ ꯅꯨꯄꯥ ꯊꯣꯛꯂꯤꯕꯅꯤ꯫ ꯃꯨꯠꯁꯦ ꯈꯔ ꯍꯦꯛ ꯑꯣꯟ ꯂꯥꯛꯄ ꯅꯨꯃꯤꯠꯇꯗꯤ ꯑꯩꯅ ꯑꯗꯨꯝ ꯑꯣꯏꯅ ꯐꯥꯔꯒ ꯍꯤꯗꯥꯛ ꯄꯤꯊꯛꯂꯤꯕꯅꯤ꯫ ꯑꯗꯨꯒ ꯇꯞꯇꯥ ꯍꯦꯛ ꯉꯥꯎꯍꯟꯕꯅꯤꯗꯅ, ꯈꯪꯕ꯭ꯔꯗꯣ ꯃꯥ?" ꯇꯝꯐꯥꯒꯤ ꯋꯥꯐꯝꯗꯣ ꯇꯥꯔꯒ ꯉꯁꯤꯗꯤ ꯅꯨꯄꯤ ꯑꯅꯤꯗꯣ ꯑꯋꯥꯕꯒ ꯂꯣꯏꯅ ꯀꯥꯎꯈ꯭ꯔꯦ꯫ ꯃꯥꯏꯅꯧꯕꯤ ꯃꯥꯒꯤ ꯃꯤꯅꯣꯛ ꯎꯖꯔꯒ ꯇꯝꯐꯥ ꯃꯥꯁꯨ ꯍꯔꯥꯎꯖꯩ꯫ ꯅꯣꯛꯂꯤꯕ ꯃꯤꯅꯣꯛ ꯑꯁꯤꯕꯨ ꯊꯨꯒꯥꯏꯗꯨꯅ ꯑꯍꯧꯕ ꯔꯤꯡꯒꯤ ꯃꯈꯣꯜ ꯑꯗꯨꯅ ꯑꯅꯤꯗꯨꯒꯤ ꯃꯔꯛ ꯊꯠꯈꯤꯕꯅꯤ꯫ ꯀꯣꯜ ꯇꯧꯔꯛꯂꯤꯕꯗꯨ ꯊꯣꯏꯕꯤꯅꯤ꯫ ꯃꯅꯥꯎꯅꯨꯄꯤꯒꯤ ꯀꯣꯜ ꯑꯣꯏꯔꯝꯕ ꯃꯔꯝꯅ ꯃꯥꯏꯅꯧꯕꯤ ꯊꯨꯅ ꯄꯥꯏꯈꯠꯂꯤ꯫ "ꯊꯣꯏꯕꯤ, ꯀꯩꯗꯧꯔꯦ?" "ꯏꯆꯦ, ꯏꯃꯥꯅ ꯋꯥꯔꯤ ꯁꯥꯒꯦ ꯍꯥꯏꯌꯦ꯫ ꯏꯃꯥ ꯄꯥꯏꯍꯜꯂꯛꯀꯦ꯫" "ꯏꯃꯥꯒꯤ ꯏꯕꯦꯝꯃ, ꯏꯆꯥꯕꯨ ꯃꯐꯝꯗꯨꯗ ꯀꯝꯗꯧꯅ ꯂꯩꯔꯤꯕꯒꯦ?" ꯍꯪꯂꯤꯕ ꯋꯥꯍꯪ, ꯇꯥꯔꯤꯕ ꯈꯣꯟꯖꯦꯜ ꯑꯁꯤꯅ ꯃꯔꯝ ꯑꯣꯏꯗꯨꯅ ꯃꯥꯏꯅꯧꯕꯤ ꯃꯕꯨꯛ ꯅꯨꯡꯁꯤꯅ ꯈꯨꯝꯃꯛꯏ꯫ "ꯏꯃꯥ, ꯅꯆꯥ ꯅꯨꯡꯉꯥꯏꯅ ꯂꯩꯔꯤ꯫" "ꯅꯪꯕꯨ ꯀꯌꯥꯝ ꯀꯨꯏꯅ ꯂꯩꯈꯤꯗꯣꯏꯅꯣ?" ꯅꯨꯡꯁꯤꯕ ꯃꯥꯅ ꯃꯔꯝ ꯑꯣꯏꯔꯒ ꯄꯣꯛꯆꯕꯤ ꯃꯃꯥ ꯐꯥꯎꯕ ꯇꯝꯅꯕ ꯉꯝꯂꯕꯤ ꯅꯨꯄꯤꯅꯤ꯫ ꯎꯄꯥꯏ ꯂꯩꯖꯗ꯭ꯔꯕꯤ ꯑꯃꯒꯨꯝ ꯍꯪꯂꯛꯂꯤꯕ ꯋꯥꯍꯪ ꯑꯁꯤꯕꯨ ꯇꯥꯔꯒ ꯃꯥꯏꯅꯧꯕꯤ ꯏꯔꯥ ꯆꯦꯜꯂꯤ꯫ ꯃꯤꯠꯃꯥꯡꯗ ꯐꯝꯗꯨꯅ ꯂꯩꯔꯤꯕꯤ ꯃꯥꯏꯅꯧꯕꯤ ꯃꯥꯒꯤ ꯃꯇꯧꯕꯨ ꯎꯔꯒ ꯆꯥꯛ ꯆꯥꯈꯣꯝ ꯑꯃ ꯍꯨꯛꯄ ꯉꯝꯗ ꯇꯝꯐꯥ ꯃꯥꯁꯨ ꯅꯨꯡꯉꯥꯏꯇꯅ ꯂꯩꯔꯤ꯫ ꯃꯆꯥꯅ ꯇꯨꯃꯤꯟ ꯂꯩꯈ꯭ꯔꯕꯗ ꯃꯃꯥ ꯃꯦꯝꯃꯅ ꯑꯃꯨꯛ ꯃꯈꯥ ꯇꯥꯅ, "ꯏꯕꯦꯝꯃ, ꯅꯪꯕꯨ ꯇꯥꯔꯤꯕꯣ?" "ꯇꯥꯏ, ꯏꯃꯥ꯫" ꯅꯅꯦ ꯃꯦꯝꯆꯥꯒꯤ ꯃꯆꯥꯗꯣ ꯂꯨꯍꯣꯡꯒꯗꯧꯔ ꯃꯥꯜꯂꯦ꯫ ꯂꯨꯍꯣꯡꯕ ꯂꯥꯛꯑꯣ ꯍꯥꯏꯗꯅ ꯀꯟꯅ ꯍꯥꯏꯔꯒ ꯂꯩꯔꯤ꯫ ꯅꯄꯥꯁꯨ ꯌꯥꯎꯅ ꯑꯩꯈꯣꯏ ꯄꯨꯟꯅ ꯆꯠꯀꯗꯕꯅꯤ꯫ ꯌꯥꯔꯗꯤꯅꯦ, ꯅꯪꯁꯨ ꯑꯃꯨꯛꯇ ꯂꯥꯛꯅꯕ ꯇꯧ꯫ ꯄꯥꯎꯁꯤ ꯄꯤꯒꯦ ꯍꯥꯏꯗꯅ ꯏꯃꯥꯅ ꯐꯣꯟ ꯇꯧꯔꯛꯂꯤꯕꯅꯤ꯫" "ꯏꯃꯥ, ꯑꯩ ꯌꯥꯎꯗ꯭ꯔꯁꯨ ꯊꯣꯏꯕꯤ ꯄꯨꯔꯒ ꯑꯗꯨꯝ ꯆꯠꯂꯨꯗ꯫" "ꯑꯩꯈꯣꯏꯕꯨꯗꯤ ꯑꯗꯨꯝ ꯆꯠꯂꯅꯤꯅꯦ꯫ ꯅꯅꯦ ꯃꯦꯝꯆꯥꯅ ꯅꯪꯁꯨ ꯌꯥꯎꯍꯜꯂꯛꯑꯣ ꯍꯥꯏꯗꯅ ꯑꯗꯨ ꯀꯟꯅ ꯍꯥꯏꯔꯛꯄꯗꯨꯗ ꯏꯃꯥꯁꯨ ꯄꯥꯎ ꯐꯥꯎꯔꯛꯂꯤꯕꯅꯤ꯫" "ꯏꯃꯥ, ꯑꯩ ꯃꯑꯣꯡ ꯌꯦꯡꯂꯒꯦ꯫" "ꯍꯥꯏ, ꯃꯇꯝꯁꯦ ꯈꯪꯍꯧꯔꯣꯏ꯫ ꯍꯌꯦꯡ ꯍꯪꯆꯤꯠꯇ ꯉꯥꯏꯔꯕꯅꯤ꯫ ꯊꯨꯅ ꯂꯥꯛꯅꯕ ꯇꯧꯀꯣ꯫ ꯃꯤꯒꯤ ꯃꯌꯨꯝꯗꯨꯗ ꯀꯨꯏꯅ ꯍꯦꯛ ꯂꯩꯁꯤꯟꯕꯗꯨꯁꯨ ꯃꯤꯗꯨꯅ ꯅꯨꯡꯉꯥꯏꯕ ꯍꯧꯅꯗꯦ꯫" "ꯏꯃꯥ, ꯀꯣꯟꯅ ꯐꯥꯎꯔꯛꯑꯒꯦ꯫ ꯑꯩ ꯊꯝꯃꯒꯦ꯫" ꯀꯣꯜꯗꯨ ꯊꯝꯅꯈ꯭ꯔꯦ꯫ ꯃꯃꯥꯏꯗꯣ ꯏꯃꯛ ꯃꯛꯁꯟꯅ ꯃꯁꯥꯗꯣ ꯌꯥꯝꯅ ꯆꯔꯥꯡꯅꯩ꯫ ꯂꯩꯇꯥꯗꯕꯒꯤ ꯃꯃꯤ ꯑꯃꯁꯨ ꯎꯏ꯫ ꯋꯥꯍꯪ ꯍꯪꯒꯦ ꯍꯥꯏꯗꯅ ꯉꯥꯏꯔꯤꯕ ꯇꯝꯐꯥ ꯃꯥꯅꯁꯨ ꯈꯨꯗꯛꯇꯨꯗ ꯍꯪꯖꯜꯂꯛꯏ꯫ "ꯏꯃꯥꯅ ꯀꯔꯤ ꯍꯥꯏꯔꯛꯏꯅꯣ?" "ꯌꯨꯝꯗ ꯂꯥꯛꯅꯕ ꯍꯥꯏꯔꯛꯄ꯫" "ꯀꯩꯗꯧꯔꯦ ꯑꯁꯨꯛ ꯊꯨꯅ?" "ꯂꯨꯍꯣꯡꯕ ꯑꯃ ꯂꯩꯔ ꯃꯥꯜꯂꯦ, ꯑꯗꯨꯅ ꯑꯩꯁꯨ ꯌꯥꯎꯅꯕ ꯍꯥꯏꯔꯤꯕ꯫" "ꯀꯔꯝ ꯀꯥꯟꯗ ꯇꯥꯕ? ꯀꯅꯥꯒꯤ ꯂꯨꯍꯣꯡꯕꯅꯣꯅꯦ? ꯅꯪꯕꯨ ꯆꯠꯇꯕ ꯁꯨꯡꯌꯥꯃꯛ ꯌꯥꯗ꯭ꯔꯕꯣ?" "ꯏꯗꯣꯝꯆꯥ, ꯑꯩ ꯌꯦꯡꯂꯒꯦ꯫ ꯅꯪꯅ ꯑꯃꯨꯛ ꯆꯠꯈ꯭ꯔꯗꯤ ꯌꯨꯝꯁꯤ ꯄꯨꯡꯍꯥꯡ ꯍꯦꯛ ꯍꯥꯡꯍꯧꯔꯅꯤ꯫" ꯇꯝꯐꯥ ꯃꯥꯒꯤ ꯑꯗꯨꯛ ꯁꯣꯟꯊꯕ ꯋꯥꯍꯩꯗꯨ ꯇꯥꯕꯗ ꯃꯥꯏꯅꯧꯕꯤ ꯅꯨꯡꯉꯥꯏꯐꯝ ꯈꯪꯗꯦ꯫ ꯇꯝꯐꯥꯗ ꯅꯨꯡꯁꯤꯅ ꯃꯤꯠꯌꯦꯡ ꯊꯝꯃꯤ꯫ ꯃꯤꯄꯥꯏꯕ ꯑꯃꯒ ꯂꯣꯏꯅꯅ ꯇꯝꯐꯥꯗꯣ ꯃꯈꯥ ꯇꯥꯏ꯫ "ꯅꯪ ꯀꯀꯥꯅ ꯊꯕꯛ ꯍꯦꯛ ꯆꯠꯈꯤꯕꯒ ꯌꯨꯝꯁꯤꯗ ꯏꯊꯟꯇꯅꯤ ꯂꯩꯍꯧꯔꯤꯕ꯫ ꯅꯗꯣꯝꯆꯥ ꯑꯩꯒꯤ ꯄꯨꯟꯁꯤꯗꯤ ꯑꯣꯟꯊꯣꯛ ꯋꯥꯅ ꯂꯦꯟꯈ꯭ꯔ ꯄꯣꯠꯅꯤꯗ꯫ ꯀꯨꯝꯍꯩ ꯍꯔꯥꯎ ꯑꯃ ꯂꯥꯛꯄꯗ ꯌꯨꯝꯊꯪꯅꯅ ꯂꯩꯔꯤꯕ ꯏꯃꯥꯟꯅꯕꯤꯁꯤꯡꯗꯤ ꯃꯌꯨꯝ ꯃꯥꯏꯀꯩ ꯄꯥꯡꯅꯈꯤꯅꯤ꯫ ꯑꯗꯨꯕꯨ ꯑꯩꯒꯤꯗꯤ ꯃꯐꯝꯁꯤꯗ ꯑꯗꯨꯃꯛ ꯂꯦꯡꯗꯅ ꯂꯩꯍꯧꯔꯅꯤ꯫ ꯏꯗꯣꯝꯆꯥ, ꯑꯩꯈꯣꯏ ꯑꯁꯨꯛ ꯌꯥꯝꯅ ꯂꯩꯔꯤꯁꯤꯗꯤ ꯀꯔꯤꯒꯤ ꯋꯥꯈꯜ ꯁꯣꯟꯊꯔꯤꯅꯣ? ꯇꯥꯝꯍꯧꯔꯕ ꯑꯩꯒꯤ ꯌꯨꯝꯗꯨꯁꯨ ꯏꯗꯣꯝꯆꯥꯒꯤ ꯌꯨꯝꯒꯨꯝꯕꯅꯤ꯫ ꯏꯗꯣꯝꯆꯥꯅꯕꯨ ꯄꯥꯝꯂꯕꯗꯤ ꯅꯆꯥꯒ ꯂꯣꯏꯅꯅ ꯍꯦꯛꯇ ꯆꯠꯁꯤ꯫" "ꯈꯪꯗ꯭ꯔꯦ ꯏꯕꯦꯝꯃ, ꯈꯟꯖꯤꯜꯂꯨꯕꯗꯅꯦ ꯄꯨꯛꯅꯤꯡꯁꯦ ꯌꯥꯝ ꯅꯨꯡꯁꯤ꯫ ꯏꯄꯨꯔꯣꯏꯕꯒꯤ ꯁꯦꯕꯥ ꯈꯛꯇꯃꯛ ꯐꯪꯖꯕ ꯑꯁꯤꯅꯗꯤ ꯊꯃꯣꯏꯁꯤꯅ ꯄꯦꯜꯂꯨ ꯍꯥꯏꯕ ꯌꯥꯗꯦ꯫ ꯀꯔꯤꯒꯨꯝꯕ ꯃꯇꯝꯗ ꯏꯅꯦꯝ ꯏꯀꯨꯒꯤ ꯁꯦꯕꯥ ꯇꯧꯅꯤꯡꯕꯁꯨ ꯐꯥꯎꯔꯛꯏ꯫ ꯐꯪꯂꯔꯣꯏꯗ꯭ꯔꯥ ꯈꯪꯗꯦꯗ ꯃꯄꯣꯛꯁꯤꯗ꯫" "ꯏꯗꯣꯝꯆꯥ, ꯑꯋꯥꯕ ꯀꯌꯥ ꯊꯦꯡꯅꯗꯨꯅ ꯂꯥꯛꯂꯕ ꯄꯨꯟꯁꯤꯕꯨ ꯑꯗꯨꯃꯛ ꯋꯥꯗꯨꯅ ꯂꯩꯕ ꯌꯥꯕ꯭ꯔꯥꯅꯦ? ꯅꯣꯡꯃ ꯅꯠꯇ꯭ꯔꯒ ꯅꯣꯡꯃꯗꯤ ꯍꯔꯥꯎꯕ ꯅꯨꯡꯉꯥꯏꯕ ꯃꯤꯀꯨꯞ ꯍꯥꯏꯕꯗꯣ ꯏꯗꯣꯝꯆꯥꯒꯤꯁꯨ ꯁꯣꯏꯗꯅ ꯂꯥꯛꯀꯅꯤ꯫" "ꯅꯣꯡꯃ ꯍꯥꯏꯕ ꯃꯍꯥꯛꯇꯣ ꯉꯥꯏꯗꯨꯅꯇꯁꯨ ꯂꯥꯛꯂꯦ꯫ ꯄꯨꯟꯁꯤꯒꯤ ꯑꯔꯣꯏꯕ ꯁꯣꯔ ꯍꯣꯟꯗ꯭ꯔꯤ ꯐꯥꯎꯕ ꯂꯦꯞꯇꯅ ꯉꯥꯏꯕ ꯇꯥꯔꯦꯗꯅ꯫" ꯇꯝꯐꯥꯗꯣ ꯀꯞꯂꯕ ꯃꯥꯜꯂꯤ꯫ ꯐꯤꯖꯤ ꯆꯤꯡꯈꯠꯇꯨꯅ ꯃꯄꯤ ꯇꯩꯊꯣꯛꯏ꯫ ꯃꯩꯅꯧꯕꯤ ꯍꯥꯏꯐꯝ ꯈꯪꯗꯦ꯫ ꯇꯝꯐꯥꯗ ꯌꯥꯝ ꯃꯨꯟꯅ ꯌꯦꯡꯂꯤ꯫ ꯆꯥꯛꯈꯨꯝꯒꯤ ꯊꯕꯛ ꯂꯣꯏꯁꯤꯜꯂꯝꯃꯕ ꯃꯇꯨꯡ ꯃꯩꯅꯧꯕꯤ ꯔꯨꯝꯗ ꯆꯪꯂꯛꯏ꯫ ꯋꯥꯈꯜ ꯈꯔ ꯅꯨꯡꯉꯥꯏꯇꯦ ꯍꯥꯏꯗꯅ ꯇꯝꯐꯥꯁꯨ ꯄꯣꯊꯥꯗꯨꯅ ꯂꯩꯍꯧꯔꯕꯅꯤ꯫ ꯐꯃꯨꯡꯗꯨꯗ ꯏꯪꯅ ꯐꯝꯊꯩ꯫ ꯃꯈꯨꯠꯇ ꯃꯣꯕꯥꯏꯜ ꯑꯗꯨꯁꯨ ꯄꯥꯏꯔꯤ꯫ ꯀꯟꯇꯦꯛ ꯂꯤꯁꯇ ꯆꯪꯗꯨꯅ ꯀꯅꯥꯒꯨꯝꯕ ꯑꯃꯒꯤ ꯅꯝꯕꯔꯕꯨ ꯌꯦꯡꯉꯤ꯫ ꯁꯥꯊꯤꯕ ꯍꯦꯔꯣ ꯍꯥꯏꯗꯅ ꯁꯦꯞ ꯂꯩ꯫ ꯑꯗꯨꯒ ꯅꯝꯕꯔ ꯑꯁꯤꯁꯨ ꯕ꯭ꯂꯣꯛ ꯊꯝꯗꯨꯅ ꯂꯩꯔꯤ꯫ ꯀꯔꯤꯕꯨ ꯈꯜꯂꯤꯕꯅꯣ? ꯅꯝꯕꯔ ꯑꯗꯨꯗ ꯃꯨꯟꯅ ꯌꯦꯡꯉꯤ꯫ ꯋꯥꯍꯩꯁꯨ ꯑꯃꯠꯇ ꯐꯣꯡꯗꯣꯛꯇꯦ꯫ ꯑꯥꯔꯊ ꯂꯩꯅ ꯌꯦꯡꯂꯤꯕ ꯃꯤꯠꯌꯦꯡ ꯑꯗꯨꯒ ꯂꯣꯏꯅꯅ ꯃꯄꯤ ꯑꯗꯨꯁꯨ ꯇꯥꯔꯛꯂꯤ꯫ ꯄꯤꯔꯥꯡꯗꯣ ꯇꯩꯊꯣꯛꯂꯨꯗꯦ꯫ ꯀꯅꯥ ꯂꯩꯇ꯭ꯔꯦ ꯃꯇꯥꯒꯨꯝ ꯃꯅꯤꯡ ꯇꯝꯅ ꯁꯤꯟꯊꯥꯜꯂꯤꯕꯅꯤ꯫ ꯋꯥꯈꯜ ꯑꯁꯨꯛ ꯅꯨꯡꯉꯥꯏꯇꯅ ꯂꯩꯔꯤꯉꯩ ꯃꯤꯀꯨꯞꯁꯤꯗ ꯄꯨꯡꯉꯥꯟ ꯉꯥꯟꯅ ꯂꯩꯔꯝꯕ ꯔꯨꯝꯒꯤ ꯂꯥꯏꯠꯇꯣ ꯃꯤꯀꯨꯞꯇꯨꯗ ꯄꯨꯠ ꯃꯨꯠꯈ꯭ꯔꯦ꯫ ꯃꯩꯗꯣ ꯑꯗꯨꯝ ꯂꯥꯛꯈꯤꯗ꯭ꯔꯦ꯫ ꯑꯋꯥꯕ ꯋꯥꯈꯜꯒ ꯏꯔꯣꯏꯅꯅ ꯑꯃꯝꯕ ꯃꯔꯛꯁꯤꯗ ꯅꯨꯄꯤꯗꯣ ꯑꯗꯨꯃꯛ ꯇꯨꯝꯊꯈ꯭ꯔ ꯃꯥꯜꯂꯦ꯫ ꯃꯈꯣꯜ ꯃꯋꯥ ꯑꯃꯠꯇ ꯇꯥꯈꯤꯗ꯭ꯔꯦ꯫ ꯑꯍꯥꯡꯕ ꯑꯇꯤꯌꯥ ꯑꯁꯤꯗ ꯊꯥꯖ ꯃꯥꯅ ꯃꯌꯦꯛ ꯁꯦꯡꯅ ꯉꯥꯜꯂꯤ꯫ ꯄꯨꯔꯅꯤꯃꯥ ꯂꯥꯛꯂꯕ ꯃꯥꯜꯂꯤ꯫ ꯊꯥꯖꯗꯣ ꯃꯄꯨꯡ ꯐꯥꯅ ꯎꯏ꯫ ꯃꯁꯛ ꯃꯆꯨ ꯊꯣꯛꯅ ꯉꯥꯜꯂꯤ꯫ ꯑꯍꯤꯡꯒꯤ ꯍꯔꯧ ꯈꯣꯟꯖꯦꯜ ꯇꯥꯔꯤ꯫ ꯃꯇꯝꯗꯣ ꯊꯦꯡꯂꯕ ꯃꯥꯜꯂꯤ꯫ ꯃꯤꯑꯣꯏꯕ ꯀꯅꯥꯒꯤ ꯃꯤꯅꯤꯜ ꯃꯈꯣꯜ ꯑꯃꯠꯇ ꯇꯥꯕ ꯐꯪꯗꯦ꯫ ꯏꯆꯤꯛ ꯆꯤꯛꯏ꯫ ꯏꯪꯅ ꯆꯤꯛꯄ ꯃꯐꯝꯅꯤ꯫ ꯎꯈꯥ ꯑꯗꯨꯒꯤ ꯃꯈꯣꯡꯗ ꯊꯝꯂꯤꯕ ꯐꯝꯐꯝ ꯑꯗꯨꯗ ꯃꯩꯅꯧꯕꯤ ꯅꯥꯏꯇꯣꯝ ꯑꯣꯏꯅ ꯐꯝꯂꯤ꯫ ꯃꯤꯠꯌꯦꯡꯁꯨ ꯊꯥꯖ ꯃꯉꯣꯟꯗ ꯊꯝꯃꯤ꯫ ꯃꯇꯥꯡ ꯆꯥꯅ ꯂꯥꯛꯈꯤꯕꯅꯤ ꯁꯛꯂꯣꯠꯄ ꯅꯨꯄꯥꯗꯨꯁꯨ ꯅꯨꯄꯤ ꯃꯥꯒꯤ ꯃꯅꯥꯛꯇ꯫ "ꯀꯩꯗꯧꯔꯦ? ꯑꯊꯦꯡꯕ ꯑꯍꯤꯡꯁꯤꯗ ꯇꯨꯝꯕ ꯀꯥꯎꯕ ꯃꯈꯩ ꯅꯥꯏꯇꯣꯝ ꯐꯝꯗꯨꯅ ꯂꯩꯔꯤꯕꯗꯤ?" ꯊꯥꯖ ꯃꯉꯣꯟꯗ ꯌꯦꯡꯂꯝꯕꯤ ꯅꯨꯄꯤꯗꯣ ꯅꯨꯄꯥ ꯑꯁꯤꯗ ꯑꯃꯨꯛ ꯑꯣꯟꯁꯤꯜꯂꯛꯏ꯫ ꯏꯆꯝ ꯆꯝꯅ ꯌꯦꯡꯂꯛꯄ ꯃꯤꯠꯌꯦꯡ ꯅꯠꯇꯦ꯫ ꯋꯥꯔꯧꯕ, ꯅꯨꯡꯁꯤꯕ, ꯂꯥꯡꯇꯛꯅꯕ, ꯃꯤꯄꯥꯏꯕ, ꯈꯝꯕꯜꯕ ꯀꯌꯥ ꯑꯁꯤꯒ ꯂꯣꯏꯅꯅ ꯌꯦꯡꯂꯛꯂꯤꯕ ꯅꯨꯄꯤ ꯃꯥꯒꯤ ꯃꯤꯠꯌꯦꯡꯅꯤ꯫ ꯌꯦꯡꯂꯤꯕ ꯃꯤꯠꯌꯦꯡ ꯑꯗꯨꯒꯤ ꯇꯥꯏꯑꯣꯟꯅꯕꯗ ꯅꯨꯄꯥꯗꯨꯗꯤ ꯃꯑꯣꯡ ꯍꯥꯖꯗꯅ ꯍꯥꯏꯔꯛꯏ, "ꯀꯩꯒꯤꯅꯣ ꯑꯃꯨꯛꯇꯁꯨ ꯎꯗ꯭ꯔꯤꯕ ꯅꯪꯒꯤ ꯃꯤꯠꯌꯦꯡ ꯑꯃ ꯎꯍꯜꯂꯤꯕꯗꯤ?" "ꯑꯩ ꯅꯪꯕꯨ ꯉꯥꯏꯔꯝꯕꯅꯤ꯫" "ꯍꯥ? ꯑꯩꯕꯨ ꯉꯥꯏꯔꯤꯕ? ꯅꯪꯅ ꯑꯩꯕꯨ ꯉꯥꯏꯔꯤꯕ?" "ꯎꯝ, ꯉꯥꯏꯔꯝꯕꯅꯤ꯫ ꯑꯩꯁꯨ ꯅꯪꯕꯨ ꯂꯥꯛꯄ ꯉꯥꯏꯔꯝꯕꯅꯤ, ꯈꯧꯔꯥꯡꯅ꯫" ꯃꯗꯨꯗꯤ ꯀꯩꯒꯤꯅꯣ? ꯅꯪꯁꯨ ꯑꯩꯕꯨ ꯅꯨꯡꯁꯤꯕ ꯐꯥꯎꯔꯕ꯭ꯔꯥ? ꯑꯗꯨꯛ ꯏꯀꯥꯏꯕ ꯈꯪꯗꯕ ꯅꯪꯅ ꯅꯨꯡꯁꯤꯕ ꯑꯃꯒꯤꯗꯃꯛ ꯀꯔꯤꯒꯤ ꯁꯛꯂꯣꯠ ꯄꯣꯏꯔꯤꯕꯅꯣ? ꯃꯗꯨꯕꯨ ꯂꯦꯝꯖꯔꯤꯕ꯭ꯔꯥ? ꯉꯥꯎꯔꯕꯅꯤ꯫ ꯑꯩꯗꯤ ꯑꯉꯥꯎꯕ ꯑꯃꯗꯒꯤꯁꯨ ꯍꯦꯟꯅ ꯋꯥꯈꯜ ꯆꯣꯏꯔꯕꯅꯤ꯫ ꯆꯠꯅꯕꯤ ꯀꯔꯤꯅꯣ ꯈꯪꯗ꯭ꯔꯦ꯫ ꯑꯐꯕꯅ ꯀꯔꯤ, ꯐꯠꯇꯕꯅ ꯀꯔꯤ, ꯑꯩ ꯀꯔꯤꯝꯇ ꯅꯥꯆꯨꯡꯗ꯭ꯔꯦ꯫ ꯀꯅꯥ ꯑꯃꯒꯤ ꯋꯥꯀꯠꯁꯨ ꯑꯩ ꯇꯥꯔꯨꯕ ꯄꯥꯝꯗ꯭ꯔꯦ꯫ ꯇꯦꯜꯂꯕ ꯃꯄꯣꯛꯅꯤ꯫ ꯄꯨꯟꯁꯤ ꯆꯨꯞꯄ ꯅꯤꯡꯕ ꯀꯥꯏꯗꯨꯅ ꯂꯩꯈꯤꯒꯗꯧꯕꯒꯤ ꯁꯔꯨꯛ, ꯆꯠꯅꯕꯤ ꯃꯥꯒꯤ ꯄꯜ ꯂꯥꯟꯗꯨꯅ ꯃꯤꯀꯨꯞ ꯑꯃꯇꯪ ꯑꯣꯏꯔꯕꯁꯨ ꯑꯩ ꯍꯔꯥꯎꯅ ꯂꯩꯔꯒꯦ ꯍꯥꯏꯅ ꯈꯜꯂꯤ꯫ ꯑꯩꯒꯤ ꯋꯥꯈꯜꯁꯦ ꯌꯥꯝ ꯂꯥꯜꯂꯕ꯭ꯔꯥ? ꯅꯪ ꯌꯥꯝ ꯋꯥꯔꯕ ꯃꯥꯜꯂꯤ꯫ ꯉꯥꯏꯍꯥꯛ ꯄꯣꯊꯥꯈꯤꯒꯦꯔꯥ? ꯅꯁꯥꯗꯣ ꯆꯣꯛꯊꯅ ꯎꯔꯤ꯫ ꯑꯩꯒꯤꯗꯃꯛꯇꯁꯨ ꯅꯪꯅ ꯋꯥꯕꯤꯕ ꯐꯥꯎꯕ꯭ꯔꯥ? ꯑꯩꯁꯨ ꯃꯤꯅꯤ, ꯅꯪꯒꯨꯝꯕ ꯃꯤꯑꯣꯏꯕ꯫ ꯑꯩꯁꯨ ꯃꯤꯅꯨꯡꯁꯤ ꯈꯪꯉꯤ꯫ ꯊꯃꯣꯏ ꯄꯥꯟꯗꯕꯤ ꯃꯒꯨꯝ ꯑꯗꯨꯛ ꯂꯥꯟꯅꯁꯨ ꯎꯕꯤꯒꯅꯤ꯫ ꯑꯗꯨꯗꯤ ꯍꯥꯏꯌꯨ, ꯀꯔꯤꯒꯤ ꯅꯪꯅ ꯑꯩꯕꯨ ꯑꯁꯨꯛ ꯋꯥꯍꯜꯂꯤꯕ? ꯑꯩꯕꯨ ꯊꯥꯖꯗ꯭ꯔꯤꯕ ꯀꯩꯒꯤꯅꯣ? ꯑꯩꯕꯨ ꯂꯝꯆꯠ ꯆꯨꯝꯗꯕ ꯑꯃꯒꯨꯝꯅ ꯎꯕꯤꯔꯤꯕꯅ ꯀꯔꯤꯒꯤꯅꯣ? ꯅꯪꯅ ꯊꯥꯖꯗ꯭ꯔꯕꯁꯨ ꯑꯩꯒꯤ ꯃꯔꯝꯗ ꯊꯤꯒꯠꯂꯨ꯫ ꯑꯩ ꯀꯅꯥꯅꯣ ꯍꯥꯏꯕꯗꯣ ꯅꯪꯅ ꯑꯃꯨꯛꯇ ꯍꯥꯟꯅ ꯈꯪꯈꯣ꯫ ꯈꯪꯉꯤ꯫ ꯅꯪ ꯀꯅꯥꯅꯣ ꯍꯥꯏꯕꯁꯦ ꯑꯩꯁꯨ ꯃꯌꯦꯛ ꯁꯦꯡꯅ ꯈꯪꯉꯤ꯫ ꯑꯩ ꯅꯪꯕꯨ ꯅꯤꯡꯊꯤꯅ ꯈꯪꯉꯤ꯫ ꯅꯪ ꯑꯩꯕꯨ ꯅꯨꯡꯁꯤꯕ ꯅꯠꯇ꯭ꯔꯥ? ꯋꯥꯍꯪ ꯑꯃꯗꯤ ꯄꯥꯎꯈꯨꯝ ꯑꯁꯤꯅꯅꯤ ꯑꯩꯕꯨ ꯑꯣꯠꯇꯨꯅ ꯂꯩꯔꯤꯕ꯫ ꯃꯤꯀꯨꯞ ꯈꯨꯗꯤꯡ ꯑꯩꯕꯨ ꯑꯋꯥꯕ ꯇꯥꯍꯜꯂꯤꯕ꯫ ꯅꯪ ꯀꯞꯂꯕ꯭ꯔꯥ? ꯃꯄꯤꯗꯣ ꯑꯣꯔꯣ ꯑꯣꯔꯣ ꯍꯦꯛ ꯍꯩꯊꯕ ꯃꯈꯩ ꯃꯥꯏꯅꯧꯕꯤ ꯋꯥ ꯉꯥꯡꯂꯤ꯫ ꯀꯞꯇꯦꯗ꯫ ꯑꯩꯕꯨ ꯌꯥꯝ ꯀꯞꯀꯟꯕ ꯅꯨꯄꯤ ꯃꯥꯟꯕ꯭ꯔꯅꯦ? ꯁꯦ, ꯑꯩꯉꯣꯟꯗ ꯑꯃꯨꯛꯇ ꯌꯦꯡꯂꯣ꯫ ꯀꯩꯒꯤꯅꯣ? ꯑꯩꯒꯤ ꯃꯤꯠꯁꯦ ꯄꯤꯔꯥꯡꯇꯅ ꯄꯨꯡꯊꯨꯝ ꯊꯨꯝꯈ꯭ꯔꯦ꯫ ꯅꯨꯄꯥꯁꯨ ꯀꯞꯄ꯭ꯔꯅꯦ? ꯃꯈꯣꯜ ꯊꯣꯛꯅ ꯀꯞꯇ꯭ꯔꯕꯁꯨ ꯃꯤꯠꯂꯨ ꯑꯅꯤꯗꯤ ꯏꯔꯥꯡ ꯏꯍꯧꯔꯤ꯫ ꯃꯈꯣꯜ ꯊꯣꯛꯇꯦ ꯍꯥꯏꯗꯅ ꯃꯁꯤꯁꯨ ꯀꯞꯄ ꯅꯠꯇꯦ ꯍꯥꯏꯗꯧꯔꯤꯕ꯭ꯔꯥ? ꯀꯞꯂꯦ, ꯃꯥꯏꯅꯧꯕꯤ ꯌꯥꯝ ꯁꯥꯊꯤꯅ ꯀꯞꯂꯛꯏ꯫ ꯄꯤꯔꯥꯡꯅ ꯄꯨꯝꯆꯣꯠ ꯆꯣꯠꯂꯕ ꯃꯤꯠꯁꯅꯥ ꯑꯗꯨꯅꯁꯨ ꯅꯨꯄꯥ ꯃꯉꯣꯟꯗ ꯌꯦꯡꯂꯛꯏ꯫ ꯅꯨꯄꯥ ꯑꯗꯨꯅꯁꯨ ꯌꯥꯝ ꯇꯞꯅ ꯃꯥꯏꯅꯧꯕꯤ ꯃꯥꯒꯤ ꯄꯤꯔꯥꯡꯕꯨ ꯏꯔꯦꯝ ꯂꯦꯝꯖꯅ ꯇꯩꯊꯣꯛꯄꯤ꯫ ꯍꯥꯏꯔꯣ, ꯑꯩꯒꯤ ꯄꯥꯎꯈꯨꯝ ꯑꯁꯤꯗꯤ ꯄꯤꯕꯤꯔꯣꯗꯅ꯫ ꯀꯅꯥ ꯎꯗ꯭ꯔꯕ ꯑꯍꯤꯡ ꯑꯁꯤꯗ ꯅꯪꯒꯤ ꯅꯅꯥꯛꯇ ꯑꯩꯅ ꯅꯥꯏꯇꯣꯝ ꯐꯝꯂꯤꯕꯁꯦ, ꯅꯪ ꯃꯁꯤꯒꯤ ꯃꯔꯝ ꯈꯪꯗꯕ꯭ꯔꯥ? ꯅꯨꯄꯥ ꯅꯈꯣꯏꯅ ꯑꯩꯈꯣꯏꯗ ꯑꯣꯠꯄꯁꯦ ꯑꯣꯟꯊꯣꯛꯅꯁꯨ ꯑꯣꯜꯂꯤꯗꯀꯣ꯫ ꯅꯨꯡꯁꯤꯕꯗꯤ ꯅꯪꯅ ꯍꯧꯈꯤꯕꯅꯤ, ꯑꯗꯨꯒ ꯀꯩꯒꯤꯅꯣ ꯂꯨꯁꯤꯟꯕ ꯍꯩꯇ꯭ꯔꯤꯕꯗꯤ?" "ꯑꯩ ꯈꯛꯇ ꯋꯥꯕ꯭ꯔꯥ ꯍꯥꯏꯅ ꯈꯟꯕꯅꯤ꯫ ꯑꯩꯅ ꯋꯥꯔꯤꯕꯁꯤꯗꯒꯤ ꯍꯦꯟꯅ ꯅꯪꯁꯨ ꯑꯋꯥꯕ ꯈꯥꯡꯗꯨꯅ ꯂꯩꯔꯝꯃꯕꯀꯣ?" "ꯑꯩꯕꯨ ꯀꯔꯤꯅꯤ ꯍꯥꯏꯅ ꯈꯟꯕꯒꯦ? ꯊꯣꯠꯄꯗꯒꯤꯁꯨ ꯊꯣꯠꯂꯕ ꯅꯨꯄꯤꯒꯤ ꯊꯃꯣꯏꯅꯤ ꯍꯥꯏꯅꯕꯗꯣ ꯅꯪꯅ ꯀꯥꯎꯔꯤꯕ ꯀꯩꯒꯤꯅꯣ?" "ꯐꯔꯦ, ꯍꯧꯖꯤꯛꯇꯤ ꯑꯩ ꯂꯥꯛꯂꯦꯗꯅ, ꯑꯩ ꯅꯪꯒꯤ ꯅꯅꯥꯛꯇ ꯐꯝꯂꯦꯗꯅ, ꯅꯪ ꯀꯔꯤꯕꯨ ꯆꯤꯡꯅꯔꯤꯕꯒꯦ? ꯑꯩ ꯂꯥꯛꯂꯁꯤꯗꯤ꯫" "ꯃꯥꯏꯈꯨꯝꯗꯣ ꯂꯧꯊꯣꯛꯄꯤꯌꯨ, ꯑꯃꯨꯛꯇꯪ ꯄꯦꯟꯅ ꯌꯦꯡꯖꯒꯦꯕ꯫" "ꯑꯩꯒꯤ ꯃꯥꯏꯊꯣꯡ ꯑꯁꯤꯕꯨ ꯅꯪꯅ ꯌꯦꯡꯕ ꯉꯝꯒꯗ꯭ꯔꯥ?" ꯋꯥꯔꯧꯕꯅꯤ, ꯋꯥꯔꯧꯔꯦ ꯍꯥꯏꯕ ꯇꯥꯛꯂꯤ ꯅꯨꯄꯥ ꯃꯥꯒꯤ ꯋꯥꯍꯩꯁꯤꯅ꯫ ꯅꯨꯡꯁꯤꯕꯅꯤ, ꯃꯥꯏꯅꯧꯕꯤ ꯃꯥꯅꯁꯨ ꯅꯨꯡꯁꯤꯕꯅꯤ꯫ ꯑꯄꯦꯟ ꯄꯦꯟꯗꯒꯤ ꯅꯤꯡꯉꯥꯏ ꯂꯥꯞꯅ ꯊꯝꯈ꯭ꯔꯒ ꯅꯨꯄꯥ ꯑꯁꯤꯗ ꯅꯨꯡꯁꯤꯅꯗꯕ ꯌꯦꯡꯖꯕꯅꯤ꯫ ꯁꯛꯂꯣꯠꯄ ꯅꯨꯄꯥꯗꯣ ꯇꯞꯅ ꯇꯞꯅ ꯃꯀꯥ ꯐꯣꯡꯂꯛꯂꯦ꯫ ꯑꯔꯣꯠꯄ ꯍꯥꯏꯗꯨ ꯂꯩꯇ ꯃꯥꯏꯅꯧꯕꯤ ꯃꯥꯒꯤ ꯃꯤꯠꯃꯥꯡꯗ ꯐꯝꯂꯔꯦ꯫ ꯃꯥꯏꯊꯣꯡ ꯑꯗꯨꯕꯨ ꯎꯖꯕꯗ ꯃꯥꯏꯅꯧꯕꯤ ꯃꯥꯒꯤ ꯄꯤꯔꯥꯡꯗꯣ ꯍꯦꯟꯅ ꯁꯤꯟꯊꯔꯛꯄꯒꯨꯝ ꯇꯧꯔꯛꯂꯦ꯫ ꯄꯨꯛꯅꯤꯡ ꯑꯁꯨꯛ ꯅꯨꯡꯁꯤꯅ ꯂꯩꯔꯤꯉꯩ ꯃꯇꯝꯁꯤꯗ ꯅꯨꯄꯥ ꯑꯗꯨꯅꯁꯨ ꯍꯪꯂꯛꯏ, "ꯍꯪꯒꯣꯏꯕ꯭ꯔꯥ ꯑꯩꯒꯤ ꯁꯛꯇꯝꯁꯦ?" ꯃꯥꯏꯅꯧꯕꯤ ꯍꯥꯏꯐꯝ ꯈꯪꯗꯦ꯫ ꯊꯛ ꯊꯛ ꯅꯤꯛꯂꯕ ꯃꯈꯨꯠ ꯑꯗꯨꯅ ꯅꯨꯄꯥ ꯑꯁꯤꯒꯤ ꯃꯥꯏꯊꯣꯡꯗ ꯅꯥꯜꯂꯤ꯫ "ꯑꯩꯕꯨ ꯅꯉꯣꯟꯗ ꯀꯔꯤ ꯍꯥꯏꯈ꯭ꯔꯕꯒꯦ? ꯑꯍꯦꯟꯕ ꯋꯥ ꯉꯥꯡꯈꯤꯕ꯭ꯔꯅꯦ?" ꯅꯨꯄꯥ ꯑꯗꯨꯁꯨ ꯀꯞꯄꯤ꯫ ꯃꯥꯏꯅꯧꯕꯤ ꯃꯥꯒꯤ ꯃꯈꯨꯠꯄꯨ ꯆꯦꯖꯦꯠ ꯆꯦꯠꯅ ꯄꯥꯏꯁꯤꯜꯂꯒ, "ꯑꯗꯨꯗꯤ ꯍꯥꯏꯌꯨ, ꯑꯩꯕꯨ ꯊꯥꯗꯣꯛꯇꯨꯅ ꯆꯠꯂꯔꯣꯏ꯫ ꯁꯦ, ꯅꯪ ꯑꯝꯇ ꯍꯥꯏꯌꯨ꯫ ꯅꯪꯅ ꯏꯅꯥꯛꯇꯒꯤ ꯇꯥꯝꯈ꯭ꯔꯒ ꯑꯩꯅ ꯀꯔꯤ ꯑꯣꯏꯍꯧꯒꯅꯤ ꯍꯥꯏꯕꯁꯦ ꯅꯪꯅ ꯈꯪꯕꯤꯗ꯭ꯔꯤꯕ ꯀꯩꯒꯤꯅꯣ?" "ꯑꯩꯕꯨ ꯊꯤꯅꯕ ꯍꯣꯠꯅꯕꯗ ꯅꯪꯁꯨ ꯑꯋꯥꯕ ꯑꯃ ꯃꯥꯌꯣꯛꯅꯔꯕ꯭ꯔꯥ? ꯑꯩ ꯅꯪꯉꯣꯟꯗ ꯌꯥꯝ ꯂꯥꯟꯈ꯭ꯔꯦ꯫ ꯏꯔꯥꯜ ꯑꯁꯤ ꯀꯣꯛꯅꯕ ꯑꯩꯕꯨ ꯀꯩꯗꯧ ꯍꯥꯏꯕꯅꯣ? ꯗꯟꯗꯤ ꯑꯝꯇꯪꯗꯤ ꯄꯤꯕꯤꯌꯨ꯫" "ꯑꯩꯒꯤ ꯏꯅꯥꯛꯇ ꯂꯦꯡꯗꯅ ꯅꯪꯅ ꯂꯩꯕꯤꯌꯨ꯫ ꯃꯁꯤꯅꯤ ꯑꯩꯒꯤ ꯑꯄꯥꯝꯕ꯫" "ꯉꯁꯤꯗꯤ ꯅꯪ ꯑꯩꯒꯤ ꯅꯤꯡꯉꯥꯏ ꯄꯨꯝꯕ ꯂꯣꯏꯅ ꯐꯣꯡꯗꯣꯛꯅꯁꯤ꯫ ꯑꯍꯤꯡꯁꯤꯅ ꯂꯣꯏꯈꯤꯕꯗ ꯀꯔꯤ ꯑꯣꯏꯈꯤꯒꯅꯤ ꯈꯪꯗ꯭ꯔꯕ ꯅꯪ ꯑꯩꯒꯤ ꯋꯥꯔꯤꯅꯤ꯫ ꯉꯁꯤꯒꯤ ꯃꯤꯀꯨꯞ ꯑꯁꯦ ꯃꯥꯡꯍꯟꯕ ꯍꯧꯅꯗꯦ꯫" "ꯅꯨꯡꯁꯤꯗ꯭ꯔꯥ ꯅꯪ ꯑꯩꯒꯤ ꯋꯥꯔꯤꯁꯦ? ꯑꯁꯨꯝꯅ ꯁꯨꯝ ꯂꯣꯏꯈꯤꯒꯗ꯭ꯔꯥ? ꯑꯩ ꯄꯥꯈꯠꯄ ꯐꯥꯎꯗꯕ ꯅꯠꯇꯦ꯫" ꯃꯥꯏꯅꯧꯕꯤ ꯃꯄꯨꯡ ꯐꯥꯅ ꯋꯥ ꯉꯥꯡꯕ ꯉꯝꯂꯛꯇ꯭ꯔꯦ꯫ ꯈꯣꯟꯖꯦꯜ ꯑꯗꯨꯁꯨ ꯅꯤꯛꯂꯛꯂꯦ꯫ "ꯄꯣꯊꯥꯔꯣ, ꯍꯤꯞꯊꯔꯣ ꯑꯩꯒꯤ ꯇꯝꯄꯥꯛꯁꯤꯗ꯫ ꯊꯃꯣꯏ ꯑꯅꯤꯒꯤ ꯑꯣꯏꯕ ꯋꯥꯔꯤ ꯀꯌꯥ ꯑꯃ ꯉꯁꯤꯗꯤ ꯑꯩ ꯂꯤꯔꯒꯦ꯫" ꯅꯨꯄꯥꯗꯣ ꯑꯉꯥꯡ ꯃꯆꯥ ꯑꯃꯒꯨꯝ ꯃꯥꯏꯅꯧꯕꯤ ꯃꯥꯒꯤ ꯇꯝꯄꯥꯛꯇ ꯃꯣꯟ ꯈꯥꯡꯗꯨꯅ ꯍꯤꯞꯄꯤ꯫ ꯃꯥꯏꯅꯧꯕꯤ ꯃꯥꯒꯤ ꯅꯧꯔꯕ ꯈꯨꯠꯁꯥꯗꯨꯅ ꯅꯨꯄꯥ ꯃꯥꯒꯤ ꯀꯣꯛꯊꯛꯇ ꯏꯇꯞ ꯇꯞꯅꯁꯨ ꯅꯥꯟꯕꯤꯔꯤ꯫ ꯌꯦꯡꯈꯠꯂꯤ ꯏꯔꯪ ꯂꯪꯅ ꯉꯥꯜꯂꯤꯕ ꯅꯣꯡꯗꯣꯜꯊꯛꯀꯤ ꯊꯥꯖ ꯃꯉꯣꯟꯗꯁꯨ ꯅꯨꯡꯁꯤꯅ ꯃꯤꯠꯌꯦꯡ ꯊꯝꯃꯤ꯫ ꯐꯣꯡꯗꯣꯔꯛꯏ ꯃꯥꯏꯅꯧꯕꯤ ꯃꯥꯅ ꯊꯃꯣꯏꯒꯤ ꯑꯣꯏꯕ ꯃꯄꯥꯎ ꯑꯃ꯫ ꯍꯦꯜꯂꯤ, ꯑꯩꯗꯤ ꯅꯪꯅ ꯍꯦꯜꯂꯤ꯫ ꯄꯨꯝꯅꯃꯛꯇꯒꯤ ꯅꯪꯅ ꯄꯨꯡꯍꯦꯟ ꯍꯦꯜꯂꯤ꯫ ꯑꯩꯗꯤ ꯅꯪꯅ ꯍꯦꯜꯂꯤ, ꯅꯪꯅ꯫